नीचे जा रहा है। वाईफाई मैंने खोल दिया। ꯑꯁꯂꯥꯝ ꯑꯂꯩꯀꯨꯝ꯫ ꯀꯅꯥ ꯀꯅꯥ ꯂꯩꯒꯦ? ꯏꯆꯤꯟ ꯏꯅꯥꯎ ꯃꯌꯥꯝ ꯊꯣꯛꯄꯤꯔꯛꯂꯣ꯫ ꯄꯥꯎ ꯌꯥꯝ ꯅꯨꯡꯉꯥꯏ꯫ ꯉꯁꯤꯗꯤ ꯑꯍꯥꯟꯕꯅꯤꯀꯣ ꯁꯥꯎꯗꯤ ꯑꯔꯕꯇ ꯆꯥꯛ ꯏꯟꯁꯥꯡ ꯊꯣꯡꯉꯤꯁꯦ꯫ ꯁꯨꯇꯤ ꯂꯥꯛꯄ ꯃꯇꯨꯡꯗ ꯀꯤꯆꯟꯗ ꯅꯍꯤ ꯆꯪꯉꯤꯕꯅꯤ꯫ कितना महीना हो गया मैं किचन नहीं गया बबन? 4 महीना हो गया ना? अरे, 1 साल से ऊपर हो गया। ꯆꯍꯤ ꯃꯔꯨꯝ ꯐꯥꯔꯦ ꯑꯩꯅ ꯀꯤꯆꯟ ꯆꯪꯗ꯭ꯔꯤꯁꯦ꯫ ꯃꯗꯨ ꯉꯁꯤ ꯌꯦꯜ ꯊꯣꯡꯒꯦ ꯍꯥꯏꯅ, ꯌꯦꯜꯒ ꯀꯣꯂꯤ ꯍꯋꯥꯏꯒ꯫ ꯑꯗꯨ ꯀꯅꯥ ꯀꯅꯥ ꯂꯩꯕꯅꯣ ꯊꯣꯛꯄꯤꯔꯛꯂꯣ, ꯄꯥꯎ ꯈꯔꯇꯪ ꯑꯗꯨꯝ ꯐꯥꯎꯃꯤꯟꯅꯁꯤ꯫ बबन, इधर पैसा है, लेकर जाओ। ये लो। अरे, खुला पैसा दे। नहीं, नहीं है। ये लो, ये लो। चलो, चलो। ꯀꯅꯥ ꯀꯅꯥꯅꯣ ꯂꯩꯔꯤꯁꯦ? ꯅꯍꯤꯗꯤ ꯂꯥꯏꯚꯁꯤ ꯈꯔ ꯁꯥꯡꯍꯜꯒꯦꯀꯣ꯫ ꯑꯩ ꯑꯁꯥꯝꯒꯤ ꯊꯣꯡꯕꯅꯦ꯫ पैसा ज़्यादा लगे रे भाई। 100 रियाल, 108 रियाल। ꯊꯣꯛꯂꯛꯑꯣ ꯃꯌꯥꯝ, ꯋꯥꯔꯤ ꯁꯥꯟꯁꯤ ꯅꯍꯤꯗꯤ ꯁꯥꯡꯅ꯫ ꯈꯦꯂꯥꯁꯤ ꯌꯥꯝ ꯅꯨꯡꯉꯥꯏꯒꯗꯧꯔꯤ꯫ ꯌꯥꯔꯤꯃꯈꯩ ꯂꯥꯏꯚꯁꯤ ꯁꯤꯌꯔ ꯇꯧꯊꯣꯛꯄꯤꯌꯨ ꯃꯌꯥꯝ ꯈꯪꯅꯕ꯫ ꯑꯗꯨ ꯚꯤꯗꯤꯑꯣ ꯅꯝꯒꯦ ꯍꯥꯏꯅ ꯇꯧꯔꯝꯂꯦ, ꯑꯗꯨ ꯚꯤꯗꯤꯑꯣ ꯅꯝꯂꯒ ꯑꯃꯨꯛꯀ ꯑꯗꯨꯒꯤꯗꯨ ꯊꯥꯡꯒꯠꯅꯗꯅ ꯂꯩꯕꯩ ꯃꯍꯨꯠꯇ ꯍꯦꯛꯇ ꯂꯥꯏꯚꯇ ꯑꯣꯏꯅ ꯂꯧꯔꯝꯃꯒ ꯑꯩꯅ ꯊꯣꯛꯂꯛꯑꯕꯅꯤꯀꯣ ꯄꯥꯎꯁꯦ꯫ ꯄꯥꯎꯁꯤ ꯌꯥꯝ ꯅꯨꯡꯉꯥꯏ꯫ ꯑꯦꯛ ꯅꯝꯕꯔꯗ, ꯗꯨꯏ ꯅꯝꯕꯔꯗꯅꯕꯨ ꯑꯍꯥꯟꯕꯗ ꯋꯥ ꯈꯛꯇꯪ ꯊꯝꯒꯦꯀꯣ꯫ ꯀꯔꯤꯅꯣ ꯑꯩꯅ ꯍꯥꯏꯒꯗꯧꯔꯤꯁꯤ? ꯁꯦꯀꯦꯟ ꯑꯃꯈꯛꯇ ꯂꯩꯔꯝꯈꯣ ꯃꯌꯥꯝ꯫ देख लेना उसको, हाँ? बंद किया है, आवाज़ नहीं बनी। जब तक वो गले में नहीं। ꯃꯤ ꯃꯌꯥꯝ ꯂꯥꯛꯅꯔꯦ, ꯃꯤ 14 ꯁꯨꯔꯦ꯫ ꯄꯥꯎꯁꯤ ꯇꯂ ꯇꯂ ꯍꯧꯔꯛꯂꯒꯦ꯫ ꯄꯥꯎꯁꯤ ꯍꯧꯗ꯭ꯔꯤꯉꯩꯗ ꯋꯥꯐꯝ ꯈꯔꯇꯪ ꯊꯝꯂꯝꯒꯦꯀꯣ꯫ ꯆꯦꯅꯦꯜꯁꯤꯗ ꯂꯩꯕꯤꯔꯤꯕ ꯏꯆꯤꯟ ꯏꯅꯥꯎ ꯄꯨꯝꯅꯃꯛ, ꯃꯅꯤꯄꯨꯔꯒꯤ, ꯀꯁꯥꯔꯒꯤ, ꯂꯣꯏꯅꯃꯛꯀꯤ ꯃꯐꯝ ꯃꯐꯝꯗꯒꯤ ꯌꯦꯡꯂꯤꯕꯅꯤ, ꯗꯤꯜꯂꯤ, ꯕꯣꯝꯕꯦ, ꯃꯐꯝ ꯃꯐꯝꯗꯒꯤꯁꯨ꯫ ꯑꯁꯤꯗ ꯀꯩꯅꯣꯝ ꯐꯠꯇꯕ ꯈꯔ, ꯃꯤ ꯐꯠꯇꯕ ꯈꯔ ꯌꯥꯎꯔꯤꯀꯣ꯫ ꯃꯤ ꯐꯠꯇꯕ ꯍꯥꯏꯕꯗꯤ ꯑꯩ ꯑꯍꯥꯟꯕ ꯄꯥꯎꯁꯤ ꯄꯤꯗ꯭ꯔꯤꯉꯩꯗ ꯍꯥꯏꯖꯒꯦ, ꯑꯩꯒꯤ ꯔꯤꯀ꯭ꯋꯦꯁꯅꯤ꯫ ꯑꯩꯁꯤ ꯌꯨꯝꯗ ꯋꯥꯁꯛꯂꯒ ꯊꯣꯛꯂꯛꯈ꯭ꯔꯕꯅꯤ꯫ ꯑꯩ ꯌꯨꯝꯗꯅꯦ꯫ ꯑꯩꯅ ꯁꯨꯇꯤ ꯂꯥꯛꯄꯁꯤꯗ ꯌꯨꯝꯗ ꯋꯥꯁꯛꯂꯝꯃꯕꯅꯤ꯫ ꯋꯥꯁꯛꯄ ꯍꯥꯏꯕꯗꯤ ꯑꯍꯜ ꯂꯃꯟꯗ, ꯑꯩꯒꯤ ꯏꯃꯨꯡꯗ ꯑꯩꯅ ꯋꯥꯁꯛꯂꯝꯕꯩ ꯋꯥꯅꯤꯀꯣ꯫ ꯐꯠꯇꯕ ꯉꯥꯡꯂꯣꯏ, ꯃꯗꯨꯗꯩꯗꯤ ꯀꯩꯅꯣꯝ ꯇꯧꯗꯕ ꯉꯥꯡꯂꯣꯏ, ꯃꯤꯒ ꯆꯩꯅꯔꯣꯏ ꯈꯣꯠꯅꯔꯣꯏ, ꯃꯤꯅ ꯖꯁꯥ ꯇꯧꯔꯛꯑꯁꯨ꯫ ꯀꯔꯤ ꯍꯥꯏꯕꯗꯤ ꯂꯣꯏꯅꯃꯛꯁꯨ ꯌꯦꯡꯂꯝꯂꯦ ꯆꯦꯅꯦꯜꯁꯦ, ꯃꯗꯨꯗꯩꯗꯤ ꯄꯦꯖꯁꯨ, ꯐꯦꯁꯕꯨꯛ ꯄꯦꯖꯁꯨ ꯂꯣꯏꯅꯃꯛꯅ ꯌꯦꯡꯅꯔꯝꯂꯦ꯫ ꯈꯪꯉꯤꯕ꯭ꯔꯥꯅꯦ? ꯑꯗꯨꯅ ꯑꯩꯅ ꯋꯥꯁꯛꯇꯅ ꯊꯣꯛꯂꯛꯄꯅꯤ꯫ ꯃꯗꯨꯗ ꯃꯤꯑꯣꯏ ꯈꯔ ꯑꯗꯨꯝ ꯐꯠꯇꯕ ꯀꯣꯃꯦꯟꯁꯦ ꯑꯗꯨꯝ ꯇꯧꯔꯤ꯫ ꯌꯦꯡꯉꯣ, ꯑꯩ ꯁꯤꯗ ꯀꯣꯡꯒꯥꯏ ꯑꯃꯅ ꯍꯥꯏꯔꯤ, ꯂꯣꯏꯅ ꯏꯔꯥꯟꯒꯤ ꯀꯩꯅꯣꯝ ꯑꯣꯏꯈ꯭ꯔꯦ, ꯑꯗꯨꯒꯤ ꯑꯣꯏꯈ꯭ꯔꯦ ꯍꯥꯏꯅ꯫ ꯏꯔꯥꯟꯕꯨ ꯁꯞꯄꯣꯔꯠ ꯇꯧꯕꯒꯤ ꯃꯔꯝꯁꯤ ꯑꯅꯤ ꯁꯨꯏ꯫ ꯏꯔꯥꯟꯁꯤ ꯑꯦꯛ ꯅꯝꯕꯔꯗ ꯑꯆꯨꯝꯕ ꯆꯠꯄ ꯂꯝꯕꯤ, ꯑꯩꯈꯣꯏꯒꯤ ꯏꯁꯂꯥꯝꯕꯨ ꯐꯨꯜ ꯐꯣꯂꯣ ꯇꯧꯔꯒ ꯆꯠꯄ꯫ ꯃꯍꯥꯛꯅ ꯁꯤꯌꯥ ꯀꯟꯇ꯭ꯔꯤ ꯑꯣꯏꯔꯁꯨ, ꯏꯁꯂꯥꯝꯒꯤ ꯀꯨꯔꯥꯟ ꯑꯃꯁꯨꯡ ꯍꯗꯤꯁꯀꯤ ꯃꯨꯇꯥꯕꯤꯛꯇ ꯄꯔꯗꯥꯗ ꯆꯠꯄ, ꯑꯃꯗ ꯆꯠꯄ, ꯑꯁꯤꯒꯨꯝꯕ ꯃꯌꯥꯝ ꯑꯃ ꯃꯉꯣꯟꯗꯒꯤ ꯎꯕ ꯐꯪꯉꯦꯕ꯫ ꯑꯗꯨꯒꯤ ꯃꯊꯛꯇ ꯍꯧꯖꯤꯛ ꯂꯥꯟ ꯇꯧꯅꯔꯤꯕ ꯄꯨꯝꯅꯃꯛꯁꯤ, ꯁꯤꯗ ꯀꯣꯡꯒꯥꯏ ꯑꯃꯅ ꯍꯥꯏꯔꯤ, ꯏꯔꯥꯟꯕꯨ ꯂꯣꯏꯁꯤꯟꯈꯤꯕ ꯁꯦꯀꯦꯟ ꯑꯃꯇꯅꯦ ꯍꯥꯏꯅ꯫ ꯑꯗꯨꯁꯨ ꯑꯩ ꯌꯥꯔꯒꯦ, ꯁꯦꯀꯦꯟ ꯑꯃꯇ ꯑꯣꯏꯔꯝꯕꯁꯨ ꯌꯥꯏꯀꯣ꯫ ꯒꯖꯥꯁꯤ ꯑꯣꯟꯊꯣꯛꯅ ꯄꯤꯛꯈ꯭ꯔꯕꯅꯤ꯫ ꯑꯁꯤꯗ ꯂꯥꯟ ꯇꯧꯕꯗ, ꯆꯍꯤ 3 ꯂꯥꯟ ꯇꯧꯕꯗ, ꯑꯁꯇꯥ ꯌꯨꯔꯣꯞ, ꯑꯁꯇꯥ ꯋꯥꯔꯜꯅ ꯏꯖꯔꯥꯌꯦꯜꯁꯤꯗ ꯈꯨꯠꯁꯨ ꯈꯨꯠꯂꯥꯏ ꯄꯤꯁꯤꯜꯂꯒ ꯂꯥꯟ ꯇꯧꯕ ꯀꯥꯟꯗ ꯃꯤ ꯑꯐꯥꯕ ꯑꯍꯤꯡꯕ ꯑꯃ ꯂꯧꯊꯣꯛꯄ ꯉꯝꯈꯤꯗꯦ꯫ ꯑꯂꯣꯏꯕꯗ ꯈꯣꯡ ꯈꯨꯠ ꯄꯥꯏꯔꯒ ꯁꯤꯁꯐꯥꯌꯔ ꯇꯧꯔꯒ, ꯑꯂꯣꯏꯕꯗ ꯁꯤꯁꯐꯥꯌꯔꯁꯤ ꯇꯧꯔꯒ ꯑꯂꯣꯏꯕꯗ ꯃꯤ ꯑꯐꯥꯗꯅ ꯂꯩꯈꯤꯕ ꯃꯈꯩꯗꯨ, ꯍꯣꯁꯇꯦꯖꯦꯁ ꯃꯈꯩꯗꯨ ꯗꯤꯜ ꯑꯣꯏꯈ꯭ꯔꯤꯕꯅꯤ꯫ ꯏꯔꯥꯟꯁꯤꯗꯤ ꯕꯍꯨꯠ ꯆꯥꯎꯔꯤꯕꯅꯤ꯫ ꯀꯣꯃꯦꯟ ꯇꯧꯕꯗ ꯈꯖꯤꯛꯇꯪ ꯌꯦꯡꯅ ꯇꯧꯕꯤꯌꯨ꯫ ꯑꯗꯨꯝ ꯀꯩꯅꯣꯝ ꯇꯧꯗꯕꯤꯗ ꯀꯣꯃꯦꯟ ꯄꯪꯇꯧ ꯇꯧꯕꯁꯦ ꯇꯟꯖꯜꯂꯛ ꯌꯥꯕ, ꯄꯥꯕꯗꯨ ꯋꯥꯔꯛ ꯌꯥꯕ꯫ ꯁꯦꯡꯅ ꯍꯥꯏꯕꯗ ꯃꯌꯥꯝ ꯑꯃ ꯁꯞꯄꯣꯔꯠ ꯇꯧꯏ꯫ ꯑꯁꯤꯗ ꯃꯤꯑꯣꯏ ꯈꯔ ꯃꯤꯡ ꯀꯔꯥꯛꯇꯨ ꯀꯔꯤ ꯀꯅꯥꯕꯨ ꯑꯣꯏꯔꯤꯅꯣ ꯈꯪꯗꯦ, ꯍꯣꯀꯤꯞ ꯀꯔꯥ ꯍꯥꯏ ꯃꯃꯤꯡꯗꯣ ꯈꯪꯉꯤꯕ꯭ꯔꯥꯅꯦ? ꯍꯣꯀꯤꯞ ꯀꯔꯥ ꯍꯥꯏꯒꯠꯂꯤꯀꯣ꯫ ꯑꯗꯨ ꯃꯈꯩꯗꯨꯅꯤ ꯀꯣꯃꯦꯟ ꯅꯠꯇ ꯄꯥꯗꯕ ꯇꯧꯔꯤꯁꯦ꯫ ꯑꯗꯩ ꯑꯩꯈꯣꯏꯒꯤ ꯏꯟꯗꯤꯌꯥꯗ ꯂꯩꯕ ꯃꯤꯑꯣꯏ ꯈꯔꯒꯤ ꯃꯃꯤꯡ ꯈꯔꯒ, ꯃꯗꯩꯗꯤ ꯍꯧꯖꯤꯛ ꯑꯩꯉꯣꯟꯗ ꯋꯥꯔꯛ ꯋꯥꯇꯦꯝ ꯇꯧꯕꯅꯦ ꯍꯥꯏꯅ ꯑꯃꯈꯛ ꯌꯥꯝ ꯀꯟꯅ ꯇꯧꯔꯤꯀꯣ꯫ ꯄꯥꯉꯜ ꯃꯆꯥꯅꯤ, ꯋꯥꯔꯧꯕ ꯌꯥꯗꯦ꯫ ꯃꯥꯅ ꯃꯤꯡ ꯊꯣꯟꯖꯜꯂꯤꯁꯤ ꯃꯩꯇꯩꯒꯤꯁꯨ ꯃꯥꯜꯂꯤ, ꯃꯥꯗ꯭ꯔꯩ ꯀꯨꯀꯤꯒꯤꯁꯨ ꯃꯥꯜꯂꯤꯀꯣ꯫ ꯑꯗꯨꯒ ꯑꯩꯉꯣꯟꯗ ꯋꯥꯔꯛ ꯋꯥꯇꯦꯝ ꯇꯧꯕꯅ ꯑꯩꯅ ꯕ꯭ꯂꯣꯛ ꯇꯧꯁꯤꯟꯈ꯭ꯔꯦ꯫ ꯑꯗꯨꯒ ꯃꯥꯟꯅꯕ ꯍꯟꯗꯦ ꯍꯥꯏꯅ꯫ Thank you, bro. Thank you, thank you. Video ꯂꯥꯛꯑꯝꯅꯤꯗ, video ꯂꯥꯛꯑꯝꯅꯤ, video ꯂꯥꯛꯂꯝꯃꯅꯤ ꯁꯣꯏꯗꯅꯃꯛꯀꯤ꯫ ꯑꯗꯨ ꯑꯩꯁꯤ ꯋꯥꯁꯛꯂꯝꯃꯦꯒ ꯍꯥꯏꯔꯝꯂꯦꯒ ꯂꯣꯏꯅꯃꯛꯇ ꯂꯥꯛꯑꯝꯅꯤ꯫ ꯑꯩꯁꯤ ꯐꯠꯇꯕ ꯉꯥꯡꯉꯔꯣꯏ, ꯑꯣꯏꯗꯕ ꯉꯥꯡꯉꯔꯣꯏ꯫ ꯑꯗꯨꯒꯤ ꯃꯊꯛꯇ ꯆꯨꯝꯅ ꯑꯗꯨꯝ ꯚꯤꯗꯤꯑꯣ ꯁꯦꯝꯒꯅꯤ꯫ ꯃꯗꯨ ꯑꯗꯨ ꯈꯛꯇꯅꯤ ꯑꯩꯅ ꯍꯥꯏꯖꯔꯝꯃꯤꯁꯦ꯫ ꯑꯗꯨꯅ ꯍꯧꯅꯔꯣꯏꯁꯤ, ꯁꯦꯡꯅ ꯍꯥꯏꯕꯗ ꯍꯧꯅꯔꯣꯏꯁꯤ꯫ ꯅꯈꯣꯏ ꯑꯍꯧꯕ ꯑꯃ ꯑꯅꯤꯗꯣ ꯍꯧꯅꯔꯣꯏꯁꯤ, ꯁꯦꯡꯅ ꯍꯥꯏꯕꯗ꯫ ꯑꯗꯨ ꯄꯥꯎꯁꯤ ꯁꯤꯅꯤ꯫ ꯔꯁꯤꯌꯥꯒꯤ ꯇꯔꯞꯇꯒꯤ ꯍꯥꯏꯔꯤꯁꯤꯅꯕꯨ ꯍꯧꯖꯤꯛ ꯏꯔꯥꯟ ꯑꯃꯁꯨꯡ ꯑꯃꯦꯔꯤꯀꯥ ꯋꯥꯔꯤꯁꯤ ꯁꯥꯟꯅꯔꯤꯕꯒꯤ ꯇꯥꯟꯖꯥꯁꯤꯗꯁꯨ ꯏꯔꯥꯟꯒꯤ ꯇꯔꯞꯇꯒꯤ ꯑꯩꯈꯣꯏꯒꯤ ꯀꯤꯍꯜ ꯈꯪꯍꯟꯕ ꯈꯔ ꯑꯃꯁꯨ ꯌꯥꯎꯔꯤꯀꯣ꯫ ꯑꯃꯦꯔꯤꯀꯥꯒꯤ ꯃꯤ ꯍꯧꯖꯤꯛꯀꯤ ꯂꯩꯔꯤꯕ ꯄꯨꯝꯅꯃꯛꯁꯦ, ꯃꯈꯣꯏꯒꯤ ꯑꯦꯌꯥꯔꯀ꯭ꯔꯥꯐ ꯑꯣꯏꯒꯦꯔꯥ, ꯃꯥꯗ꯭ꯔꯦ ꯑꯃ ꯑꯃ ꯑꯣꯏꯒꯦꯔꯥ, ꯃꯈꯣꯏꯒꯤ ꯗꯤꯁꯇ꯭ꯔꯣꯌꯔ ꯑꯣꯏꯒꯦꯔꯥ, ꯍꯧꯖꯤꯛ ꯁꯃꯟꯗꯔꯗ ꯇꯥꯎꯗꯨꯅ ꯂꯩꯔꯤꯕꯅꯤꯗꯅ, ꯑꯃ ꯐꯥꯎꯕ ꯍꯦꯜꯍꯜꯂꯣꯏ꯫ IRGCꯒꯤ ꯇꯔꯞꯇꯒꯤ ꯋꯥꯔꯅꯤꯡꯅꯤ꯫ ꯁꯤꯗ ꯃꯈꯣꯏꯒꯤ ꯀꯗꯥꯏꯗꯅꯣ ꯏꯔꯤꯁꯦ? ꯄ꯭ꯔꯦꯁ TVꯗꯅꯤ ꯃꯥꯅ ꯐꯣꯡꯗꯣꯔꯤꯁꯦ꯫ ꯄ꯭ꯔꯦꯁ TVꯗ ꯃꯥꯅ ꯐꯣꯡꯉꯤꯁꯤ IRGCꯒꯤ ꯃꯀꯣꯛ ꯆꯤꯡꯂꯕꯗꯨꯅꯅꯤꯀꯣ꯫ ꯑꯃ ꯐꯥꯎꯕ ꯂꯦꯝꯅ ꯊꯥꯔꯣꯏꯁꯤꯅꯤ, ꯑꯃ ꯐꯥꯎꯕ ꯌꯨꯝ ꯍꯜꯂꯣꯏꯁꯤꯅꯤ꯫ ꯑꯃꯦꯔꯤꯀꯥꯕꯨ ꯃꯥꯅ ꯍꯧꯖꯤꯛ ꯙꯝꯀꯤ ꯇꯧꯔꯤꯁꯦ ꯏꯔꯥꯟꯒꯤ ꯇꯔꯞꯇꯒꯤ꯫ ꯑꯦꯛ ꯅꯝꯕꯔꯗ꯫ ꯗꯨꯏ ꯅꯝꯕꯔꯗ ꯁ꯭ꯇ꯭ꯔꯦꯠ ꯑꯣꯐ ꯍꯥꯔꯃꯨꯁꯁꯦ, ꯁꯤꯗ ꯊꯪꯅꯔꯤꯕ ꯀꯟꯇ꯭ꯔꯤ ꯄꯨꯝꯅꯃꯛꯁꯦ, ꯑꯩ ꯈꯔ ꯑꯃꯅ ꯍꯧꯖꯤꯛ ꯏꯔꯥꯟꯕꯨ ꯁꯦꯀꯦꯟ ꯑꯝꯇꯅꯤ ꯈꯔ ꯍꯥꯏꯔꯤꯗꯣ, ꯃꯗꯨ ꯆꯥꯛ ꯆꯥꯗꯗꯅꯅꯤ ꯃꯤꯗꯣ, ꯈꯪꯉꯤꯕ꯭ꯔꯥꯅꯦ? ꯂꯥꯟꯁꯦ ꯇꯧꯅꯕ ꯇꯥꯔꯗꯤ ꯏꯔꯥꯟꯅ ꯑꯍꯥꯟꯕ ꯁ꯭ꯇ꯭ꯔꯦꯠ ꯑꯣꯐ ꯍꯥꯔꯃꯨꯁꯁꯤꯅꯤ, ꯉꯁꯥꯏꯒꯤ ꯁꯃꯟꯗꯔ ꯃꯆꯥ ꯑꯃ ꯊꯣꯛꯏꯁꯦ, ꯑꯁꯤ ꯍꯥꯟꯅ ꯊꯤꯡꯒꯅꯕ ꯏꯔꯥꯟꯒꯤ ꯇꯔꯞꯇꯒꯤ꯫ ꯑꯁꯤꯒꯤ ꯁ꯭ꯇ꯭ꯔꯦꯠ ꯑꯣꯐ ꯍꯥꯔꯃꯨꯁꯁꯦ ꯄꯨꯔꯥ ꯕ꯭ꯂꯣꯛ ꯇꯧꯈꯤꯕꯒꯤ ꯃꯇꯨꯡꯗ ꯄꯨꯔꯥ ꯗꯨꯅꯤꯌꯥꯁꯤ ꯄꯨꯔꯥ ꯍꯥꯍꯥꯀꯥꯔ ꯑꯣꯏꯗꯧꯔꯤꯕꯅꯤ, ꯄꯨꯔꯥ ꯆꯔꯥ ꯁꯤꯠꯇꯧꯔꯤꯕꯅꯤ꯫ ꯑꯗꯨ ꯁ꯭ꯇ꯭ꯔꯦꯠ ꯑꯣꯐ ꯍꯥꯔꯃꯨꯁꯁꯤ ꯏꯔꯥꯟꯒꯤ ꯁꯨꯄ꯭ꯔꯤꯝ ꯂꯤꯗꯔ ꯑꯃꯁꯨꯡ ꯏꯔꯥꯟꯒꯤ ꯃꯈꯣꯏꯒꯤ ꯀꯦꯕꯤꯅꯦꯠ ꯃꯤꯅꯤꯁꯇꯔ ꯃꯌꯥꯝ ꯑꯃ ꯂꯩ꯫ ꯑꯗꯨꯅ ꯍꯥꯏꯔꯤꯁꯤ ꯁ꯭ꯇ꯭ꯔꯦꯠ ꯑꯣꯐ ꯍꯥꯔꯃꯨꯁꯁꯤ ꯀꯅꯥꯒꯤ ꯈꯨꯠꯇꯅꯣ ꯍꯥꯏꯕꯗ IRGCꯒꯤ ꯈꯨꯠꯇꯅꯦꯕ꯫ ꯑꯗꯨ ꯂꯥꯟꯁꯤ ꯇꯣꯡ ꯍꯥꯏꯅ ꯍꯧꯈꯤꯕꯅꯦ, ꯁ꯭ꯇ꯭ꯔꯦꯠ ꯑꯣꯐ ꯍꯥꯔꯃꯨꯁ ꯕꯟ ꯇꯧꯈ꯭ꯔꯦ꯫ ꯕꯟ ꯇꯧꯈꯤꯕ ꯃꯇꯨꯡꯗ ꯂꯣꯏꯔꯦ, ꯂꯣꯏꯅ ꯐꯅꯥ ꯑꯣꯏꯗꯅ ꯕꯦꯐꯅꯥꯗ ꯆꯦꯜꯒꯗꯧꯔꯤꯕꯅꯤ, ꯕꯦꯐꯅꯥꯗ꯫ ꯑꯁꯤꯃ ꯂꯩꯈ꯭ꯔꯦ꯫ ꯏꯖꯔꯥꯌꯦꯜꯒꯤ ꯇꯔꯞꯇꯩ ꯀꯌꯥꯝ ꯑꯣꯛꯇꯦ ꯍꯥꯏꯕꯗ, 24 ꯑꯋꯥꯔꯁꯁꯤꯗ ꯒꯥꯖꯥꯗ ꯃꯤꯑꯣꯏ ꯃꯉꯥ ꯁꯨꯔꯦ ꯍꯥꯠꯇꯣꯛꯏꯁꯦ, ꯁꯍꯤꯗ ꯇꯧꯊꯣꯛꯏꯁꯦ ꯏꯖꯔꯥꯌꯦꯜꯒꯤ ꯇꯔꯞꯇꯒꯤ꯫ ꯑꯁꯤꯗ ꯃꯤꯑꯣꯏ ꯃꯔꯤ ꯑꯃꯅꯕꯨ ꯅꯣꯔꯠ ꯒꯥꯖꯥꯗ ꯑꯩꯈꯣꯏꯒꯤ ꯌꯦꯂꯣ ꯂꯥꯏꯟ ꯃꯅꯥꯛꯇ, ꯌꯦꯂꯣ ꯂꯥꯏꯟ ꯃꯅꯥꯛꯇ꯫ ꯋꯥꯂꯩꯀꯨꯝ ꯑꯁꯂꯥꯝ꯫ ꯚꯤꯗꯤꯑꯣ ꯂꯥꯛꯑꯕ꯭ꯔꯣ, ꯕ꯭ꯔꯣ? ꯆꯥꯛ ꯆꯥꯗ꯭ꯔꯤ꯫ ꯋꯥꯂꯩꯀꯨꯝ ꯑꯁꯂꯥꯝ, ꯃꯨꯖꯤꯕꯨꯔ ꯔꯍꯃꯥꯟ꯫ ꯑꯁꯂꯥꯝ ꯑꯂꯩꯀꯨꯝ꯫ ꯋꯥꯂꯩꯀꯨꯝ ꯑꯁꯂꯥꯝ꯫ ꯆꯥꯛ ꯆꯥꯗ꯭ꯔꯤ, ꯑꯦꯟꯁꯥꯡ ꯊꯣꯡꯉꯤ, ꯀꯣꯂꯤ ꯐꯨꯠꯂꯤ, ꯀꯣꯂꯤꯒ ꯌꯦꯜꯒ ꯊꯣꯡꯒꯦ ꯍꯥꯏꯅꯅꯤ꯫ ꯍꯥꯎꯅꯤꯔꯥ ꯍꯥꯎꯔꯣꯏꯔꯥ ꯈꯪꯗꯦ꯫ ꯑꯗꯣ ꯏꯖꯔꯥꯌꯦꯜꯁꯤꯅ ꯑꯣꯛꯇꯕꯁꯤ ꯌꯦꯡꯉꯨ, ꯍꯧꯖꯤꯛ ꯐꯥꯎꯕ ꯑꯣꯛꯇ꯭ꯔꯤꯕꯅꯤꯀꯣ꯫ ꯒꯥꯖꯥꯗ ꯁꯤꯗ ꯌꯦꯂꯣ ꯂꯥꯏꯟ ꯃꯅꯥꯛꯇ ꯃꯤ ꯃꯔꯤꯅꯤ ꯃꯈꯣꯏꯅ ꯁꯍꯤꯗ ꯇꯧꯊꯣꯛꯏꯁꯦ꯫ ꯑꯄꯨꯟꯕꯗ 24 ꯑꯋꯥꯔꯁꯁꯤꯗ ꯃꯤ ꯃꯉꯥ ꯁꯨꯔꯦ, ꯀꯩꯅꯣꯝꯒꯤ ꯇꯔꯞꯇꯒꯤ, ꯏꯖꯔꯥꯌꯦꯜꯒꯤ ꯇꯔꯞꯇꯒꯤ ꯍꯥꯠꯇꯣꯛꯏꯁꯦ꯫ ꯃꯥꯗ꯭ꯔꯩꯗꯤ ꯉꯁꯥꯏ ꯄꯥꯎ ꯂꯤꯛ ꯊꯕ ꯍꯥꯏꯕ ꯍꯧꯖꯤꯛ ꯍꯦꯗꯂꯥꯏꯟꯗ ꯄꯥꯎ ꯑꯃ ꯆꯠꯂꯤ ꯄꯥꯀꯤꯁꯇꯥꯟꯒꯤ꯫ Pakistani force kill 145 fighter in Balochistan after deadly attack. ꯕꯂꯨꯆꯤꯁꯇꯥꯟꯗ ꯃꯈꯣꯏꯒꯤ ꯇꯪꯈꯥꯏ ꯇꯣꯉꯥꯜ ꯇꯣꯉꯥꯜ ꯄꯥꯝꯕ ꯒ꯭ꯔꯨꯞ ꯑꯃꯈꯛꯅ ꯄꯥꯀꯤꯁꯇꯥꯅꯤ ꯑꯥꯔꯃꯤ ꯃꯤ 13, 14ꯅꯦ ꯀꯩꯅꯦ, ꯄꯕ꯭ꯂꯤꯛꯅꯦ ꯀꯩꯅꯦ, ꯃꯤ 31ꯅꯤ, ꯁꯤꯚꯤꯂꯤꯌꯟ ꯌꯥꯎꯅ, ꯏꯟꯀ꯭ꯂꯨꯗꯤꯡ ꯁꯤꯚꯤꯂꯤꯌꯟ ꯌꯥꯎꯅ ꯃꯤ 31ꯅꯤ ꯃꯈꯣꯏꯅ ꯀꯥꯞꯊꯣꯛꯂꯝꯃꯤꯁꯦ꯫ ꯑꯗꯨꯒꯤ ꯃꯇꯨꯡꯗ ꯍꯧꯖꯤꯛ ꯄꯥꯀꯤꯁꯇꯥꯅꯤ ꯐꯣꯔꯁꯅ ꯍꯧꯖꯤꯛꯀꯤ ꯕꯂꯨꯆꯤꯁꯇꯥꯟꯁꯤꯗ ꯑꯦꯛꯁꯟ ꯂꯧꯔꯛꯄꯒꯤ ꯃꯇꯨꯡꯗ ꯃꯤ 145, ꯋꯥꯂꯩꯀꯨꯝ ꯑꯁꯂꯥꯝ, 145 ꯁꯤꯔꯦ꯫ ꯄꯥꯀꯤꯁꯇꯥꯟꯁꯤꯗꯁꯨ ꯁꯨꯛꯏꯪ ꯏꯪꯗꯦ꯫ ꯋꯥꯂꯩꯀꯨꯝ ꯑꯁꯂꯥꯝ꯫ ꯑꯕꯨꯜ ꯀꯂꯥꯝ, ꯋꯥꯂꯩꯀꯨꯝ ꯑꯁꯂꯥꯝ꯫ ꯃꯗ꯭ꯔꯦ BM ꯇꯃꯤꯖꯨꯔ, ꯋꯥꯂꯩꯀꯨꯝ ꯑꯁꯂꯥꯝ꯫ ꯑꯗꯨ ꯄꯥꯀꯤꯁꯇꯥꯟꯁꯤꯗꯁꯨ ꯌꯥꯝ ꯀꯟꯅ ꯀꯩꯅꯣꯝ ꯇꯧꯔꯤ꯫ ꯌꯥꯝꯅ ꯏꯝꯄꯣꯔꯇꯦꯟ ꯄꯥꯎ ꯍꯥꯏꯕꯨ ꯍꯧꯖꯤꯛ ꯏꯔꯥꯟ ꯑꯃꯁꯨꯡ ꯑꯃꯦꯔꯤꯀꯥ ꯐꯝꯗꯅ ꯇꯦꯕꯜꯗ ꯋꯥꯔꯤ ꯁꯥꯟꯅꯒꯗꯧꯔꯤ꯫ ꯑꯁꯤꯒꯤ ꯋꯥꯔꯤ ꯁꯥꯟꯅꯕꯁꯤꯗ ꯑꯩꯈꯣꯏꯒꯤ ꯀꯩꯅꯣꯝꯒꯤ ꯄ꯭ꯔꯣꯒ꯭ꯔꯥꯝꯁꯤꯒꯤ ꯋꯥꯔꯤ ꯃꯇꯠ ꯑꯃ ꯌꯥꯎꯗꯦ꯫ ꯃꯤꯁꯥꯏꯜ ꯄ꯭ꯔꯣꯒ꯭ꯔꯥꯝꯁꯤꯒꯤ ꯋꯥꯔꯤ ꯃꯇꯠ ꯑꯃ ꯌꯥꯎꯗꯦ꯫ ꯍꯧꯖꯤꯛ ꯏꯔꯥꯟꯒꯤ ꯇꯔꯞꯇꯩ ꯋꯥꯔꯤ ꯁꯥꯟꯅꯗꯧꯔꯤꯁꯤ ꯀꯔꯤꯅꯣ ꯍꯥꯏꯕꯗ ꯅ꯭ꯌꯨꯀ꯭ꯂꯤꯌꯔ ꯄ꯭ꯔꯣꯒ꯭ꯔꯥꯝ, ꯌꯨꯔꯦꯅꯤꯌꯝ ꯑꯁꯤꯒꯤ ꯃꯇꯥꯡꯗ꯫ ꯑꯁꯤꯒꯤ ꯇꯥꯟꯖꯥꯁꯤꯗ ꯔꯁꯤꯌꯥꯒꯤ ꯃꯣꯁꯀꯣꯗꯒꯤ ꯄꯥꯎ ꯑꯃ ꯏꯝꯄꯣꯔꯇꯦꯟꯅꯤ꯫ ꯏꯔꯥꯟꯗ ꯍꯥꯏꯔꯤꯁꯤꯅꯕꯨ ꯌꯨꯔꯦꯅꯤꯌꯝ ꯏꯟꯔꯤꯆꯃꯦꯟ ꯇꯧꯗꯨꯅ ꯂꯩꯕ ꯃꯈꯩꯗꯨ ꯃꯈꯣꯏꯗ ꯄꯤꯊꯣꯛꯂꯣ ꯁꯤꯅꯤ꯫ ꯑꯁꯤꯅꯤ ꯃꯦꯟ ꯄꯣꯠ꯫ ꯋꯥꯂꯩꯀꯨꯝ ꯑꯁꯂꯥꯝ ꯑब्ꯕꯥꯁ MD꯫ ꯋꯥꯂꯩꯀꯨꯝ ꯑꯁꯂꯥꯝ ꯔꯥꯁꯤꯌꯥ ꯁꯍꯥꯅꯤ꯫ ꯑꯗꯣ ꯍꯧꯖꯤꯛ ꯏꯝꯄꯣꯔꯇꯦꯟ ꯍꯥꯏꯕꯕꯨ ꯔꯁꯤꯌꯥꯒꯤ ꯇꯔꯞꯇꯒꯤ ꯏꯔꯥꯟꯅ ꯍꯧꯖꯤꯛ ꯄꯣꯂꯤꯇꯤꯛꯁꯁꯦ ꯌꯦꯡꯉꯨ, ꯀꯔꯥꯏ ꯀꯔꯥꯏꯅ ꯌꯧꯅ ꯀꯣꯛꯁꯦ ꯂꯪꯊꯈ꯭ꯔꯤꯁꯦ ꯌꯦꯡꯉꯨ꯫ ꯏꯔꯥꯟꯒꯗꯤ ꯔꯁꯤꯌꯥꯒ ꯃꯔꯨꯞꯅꯤ꯫ ꯍꯧꯖꯤꯛ ꯑꯃꯦꯔꯤꯀꯥꯅ ꯍꯥꯏꯔꯤ, ꯌꯨꯔꯦꯅꯤꯌꯝ ꯏꯟꯔꯤꯆꯃꯦꯟ ꯇꯧꯕ ꯌꯥꯔꯣꯏ, ꯅ꯭ꯌꯨꯀ꯭ꯂꯤꯌꯔ ꯁꯥꯕ ꯌꯥꯔꯣꯏ꯫ ꯌꯨꯔꯦꯅꯤꯌꯝ ꯍꯧꯖꯤꯛ 60%ꯒꯤ ꯃꯊꯛꯇ ꯏꯟꯔꯤꯆꯃꯦꯟ ꯇꯧꯗꯨꯅ ꯂꯩꯔꯤꯕꯅꯤ ꯏꯔꯥꯟꯒꯤ ꯃꯈꯨꯠꯇ꯫ 60 ꯅꯠꯇꯦ, 80, 90 ꯈꯔ ꯌꯧꯔꯝꯕꯁꯨ ꯌꯥꯏꯀꯣ꯫ ꯑꯗꯨꯒꯤ ꯃꯊꯛꯇ ꯏꯟꯔꯤꯆꯃꯦꯟ ꯇꯧꯗꯨꯅ ꯂꯩꯔꯤꯕꯅꯤ ꯔꯁꯤꯌꯥ, ꯀꯩꯅꯣꯝꯗ, ꯏꯔꯥꯟꯗ꯫ ꯑꯗꯣ ꯍꯧꯖꯤꯛ ꯃꯃꯥꯡꯉꯩꯗꯒꯤ ꯍꯥꯏꯔꯛꯏꯕꯅꯦ ꯁꯤꯒꯤ ꯋꯥꯐꯝꯁꯦ, ꯔꯁꯤꯌꯥꯅ ꯏꯔꯥꯟꯗ ꯅꯤꯔꯛꯏꯁꯦ ꯃꯃꯥꯡꯉꯩꯗꯒꯤꯅ ꯍꯥꯏ꯫ ꯀꯔꯤꯒꯨꯝꯕ ꯁꯤꯗ ꯏꯝꯄꯣꯔꯇꯦꯟ ꯍꯥꯏꯕꯕꯨ ꯔꯁꯤꯌꯥꯅ ꯌꯨꯔꯦꯅꯤꯌꯝꯁꯤ ꯄꯨꯈꯤꯕ ꯇꯥꯔꯗꯤ ꯑꯗꯨꯒꯤ ꯃꯇꯨꯡꯗ ꯂꯥꯟꯁꯤ ꯇꯧꯈꯤꯅꯤꯔꯥ ꯇꯧꯔꯣꯏꯔꯥ? ꯏꯔꯥꯟꯅ ꯄꯤꯊꯣꯛꯍꯜꯂ ꯁꯥꯕ ꯑꯁꯤꯅꯕ ꯍꯧꯖꯤꯛ ꯃꯦꯟ ꯃꯨꯗꯥꯁꯦ꯫ ꯁꯤꯗ ꯑꯃꯦꯔꯤꯀꯥꯁꯨ ꯂꯣꯛꯇꯤꯔꯦ, ꯏꯖꯔꯥꯌꯦꯜꯁꯨ ꯂꯣꯛꯇꯤꯈ꯭ꯔꯦ꯫ ꯁꯤꯒꯤ ꯃꯇꯥꯡꯁꯤꯗ ꯏꯝꯄꯣꯔꯇꯦꯟ ꯑꯞꯗꯦꯠꯅꯤ꯫ ꯅꯍꯤꯒꯤ ꯂꯣꯏꯅꯃꯛ ꯍꯦꯟꯅ ꯄ꯭ꯔꯦꯁ ꯇꯤꯚꯤꯗ ꯐꯣꯡꯗꯣꯔꯛꯏꯕꯅꯤ꯫ ꯄ꯭ꯔꯦꯁ ꯇꯤꯚꯤꯗ ꯌꯥꯎꯔꯛꯑꯕꯅꯤ ꯁꯤꯒꯤ ꯅ꯭ꯌꯨꯁꯁꯦ꯫ ꯔꯁꯤꯌꯥꯒꯤ ꯇꯔꯞꯇꯒꯤ ꯔꯤꯀ꯭ꯋꯦꯁ ꯇꯧꯔꯤꯕꯅꯤ ꯏꯔꯥꯟꯗ ꯌꯨꯔꯦꯅꯤꯌꯝ ꯏꯟꯔꯤꯆꯃꯦꯟ ꯇꯧꯕꯗꯨ ꯃꯈꯣꯏꯗ ꯄꯤꯊꯣꯛꯂꯣ ꯍꯥꯏꯅ꯫ ꯀꯔꯤꯒꯤ ꯍꯥꯏꯕꯗꯤ ꯔꯁꯤꯌꯥꯗꯤ ꯅ꯭ꯌꯨꯀ꯭ꯂꯤꯌꯔ ꯊꯝꯕ ꯗꯦꯁꯅꯤꯗꯣ꯫ ꯅꯍꯜ ꯄꯣꯔꯠ ꯑꯅꯤꯗ ꯑꯦꯛꯁꯄ꯭ꯂꯣꯁꯤꯞ ꯊꯣꯛꯈꯤꯕꯗꯨ ꯒꯦꯁ ꯂꯤꯛ ꯑꯣꯏꯔꯒ ꯊꯣꯛꯄꯅꯤ꯫ ꯔꯨꯁꯤꯌꯥ ꯍꯥꯏꯕ꯭ꯔꯥ ꯃꯤꯡꯁꯦ ꯑꯩ ꯐꯖꯅ ꯄꯥꯍꯧꯗ꯭ꯔꯦꯀꯣ꯫ ꯒꯦꯁ ꯂꯤꯛ ꯑꯣꯏꯕꯅꯤꯅ ꯑꯗꯨꯁꯨ ꯔꯤꯄꯣꯔꯠꯇꯨ ꯐꯖꯅ ꯐꯥꯏꯅꯦꯜ ꯑꯣꯏꯗ꯭ꯔꯤꯉꯩꯗ ꯏꯖꯔꯥꯌꯦꯜꯒꯤ ꯇꯔꯞꯇꯒꯤ ꯐꯣꯡꯗꯣꯔꯛꯄ ꯍꯥꯏꯕꯨ ꯃꯈꯣꯏꯒꯤ ꯈꯨꯠ ꯌꯥꯎꯗꯦ ꯁꯤꯅꯤ, ꯃꯣꯁꯥꯗꯀꯤ ꯈꯨꯠ ꯌꯥꯎꯗꯦ ꯍꯥꯏꯅ꯫ ꯃꯗꯨꯗꯩ ꯇꯨꯡꯗ ꯑꯃꯨꯛꯀ ꯏꯔꯥꯟꯒꯤ ꯇꯔꯞꯇꯒꯤ ꯐꯣꯡꯗꯣꯔꯛꯂꯦ, ꯑꯗꯨ ꯒꯦꯁ ꯂꯤꯛ ꯑꯣꯏꯔꯒ ꯑꯦꯛꯁꯄ꯭ꯂꯣꯁꯤꯞ ꯑꯣꯏꯕꯅꯤ ꯍꯥꯏꯅ꯫ ꯑꯗꯨꯝ ꯂꯩꯈ꯭ꯔꯦ꯫ ꯍꯧꯖꯤꯛ ꯍꯥꯏꯕꯕꯨ ꯁꯤꯗꯅꯤ ꯍꯧꯖꯤꯛ ꯄꯟꯅꯒꯗꯧꯔꯤꯁꯦ, ꯔꯁꯤꯌꯥꯒꯤ ꯇꯔꯞꯇꯒꯤ ꯍꯥꯏꯔꯤꯁꯤꯅꯕꯨ ꯌꯨꯔꯦꯅꯤꯌꯝꯁꯤ ꯃꯈꯣꯏꯗ ꯄꯤꯊꯣꯛꯂꯣ, ꯑꯗꯨꯒ ꯏꯔꯥꯟꯒꯤ ꯇꯔꯞꯇꯒꯤ ꯍꯥꯏꯕꯅꯕꯨ ꯃꯤꯁꯥꯏꯜ ꯄ꯭ꯔꯣꯒ꯭ꯔꯥꯝꯗ ꯋꯥꯔꯤ ꯑꯃ ꯁꯥꯟꯅꯔꯣꯏ ꯁꯤꯅꯤ꯫ ꯃꯤꯁꯥꯏꯜ ꯄ꯭ꯔꯣꯒ꯭ꯔꯥꯝꯗ ꯑꯃꯦꯔꯤꯀꯥꯒ ꯑꯣꯏꯒꯦꯔꯥ, ꯖꯤꯁꯥꯒ ꯑꯣꯏꯒꯦꯔꯥ ꯋꯥꯔꯤ ꯑꯃ ꯁꯥꯟꯅꯔꯣꯏ꯫ ꯃꯐꯝ ꯃꯐꯝꯗ ꯏꯖꯔꯥꯌꯦꯜ ꯑꯃꯁꯨꯡ ꯑꯃꯦꯔꯤꯀꯥꯁꯤꯕꯨ ꯄꯨꯝꯄꯠ ꯄꯠꯍꯜꯂꯤꯕꯅꯤ꯫ ꯌꯨꯔꯣꯞ ꯀꯟꯇ꯭ꯔꯤꯅ ꯍꯧꯖꯤꯛ ꯏꯔꯥꯟꯒꯤ IRGCꯕꯨ ꯇꯦꯔꯣꯔꯤꯁ ꯑꯣꯔꯒꯅꯥꯏꯖꯦꯁꯟ ꯍꯥꯏꯅ ꯗꯤꯀ꯭ꯂꯦꯌꯔ ꯇꯧꯊꯣꯛꯈ꯭ꯔꯦ, ꯕꯦꯟ ꯇꯧꯈ꯭ꯔꯦ꯫ ꯑꯗꯨꯒ ꯍꯧꯖꯤꯛ ꯃꯈꯣꯏꯗꯤ ꯇꯦꯔꯣꯔꯤꯁ ꯑꯣꯔꯒꯅꯥꯏꯖꯦꯁꯟꯅꯤꯅ ꯃꯈꯣꯏꯅ ꯊꯤꯡꯅꯤꯡꯕ ꯃꯇꯝꯗ ꯁ꯭ꯇ꯭ꯔꯦꯠ ꯑꯣꯐ ꯍꯥꯔꯃꯨꯁ ꯊꯤꯡꯕ ꯉꯝꯃꯤ꯫ ꯊꯤꯡꯈꯤꯕ ꯃꯇꯨꯡꯗ ꯀꯅꯥꯏ ꯃꯃꯩ ꯄꯥꯏꯅꯤ ꯍꯥꯏꯔꯣ? ꯑꯗꯨꯗꯩꯗꯤ ꯃꯌꯥꯝꯅ ꯈꯪꯒꯅꯤꯕ ꯋꯥ ꯑꯃꯅꯕꯨ, ꯏꯔꯥꯟꯁꯦ ꯌꯥꯝꯅ ꯂꯥꯏꯅ ꯃꯌꯥꯝ ꯈꯜꯕꯤꯒꯅꯨ꯫ ꯏꯔꯥꯟꯕꯨ ꯁꯞꯄꯣꯔꯠ ꯇꯧꯕꯒꯤ ꯋꯥ ꯅꯠꯇꯦ, ꯁꯞꯄꯣꯔꯠꯄꯨꯗꯤ ꯍꯃꯦꯁꯥ ꯇꯧꯔꯤꯕꯅꯤ꯫ ꯖꯤꯁꯥ ꯀꯟꯇ꯭ꯔꯤꯁꯨ ꯑꯆꯨꯝꯕ ꯀꯟꯇ꯭ꯔꯤꯗꯨꯕꯨ ꯑꯩꯈꯣꯏ ꯍꯃꯦꯁꯥ ꯁꯞꯄꯣꯔꯠ ꯇꯧꯏ꯫ ꯑꯩꯒꯤ ꯃꯨꯂꯨꯛꯀ ꯇꯧꯅꯕ ꯇꯥꯔꯗꯤ ꯑꯩꯒꯤ ꯃꯨꯂꯨꯛꯇꯨꯅ ꯍꯦꯜꯂꯤ꯫ ꯁꯤ ꯑꯩꯒꯤ ꯃꯨꯂꯨꯛꯀ ꯅꯠꯇꯦ ꯇꯧꯅꯔꯤꯁꯦ, ꯏꯔꯥꯟ ꯑꯃꯁꯨꯡ ꯑꯃꯦꯔꯤꯀꯥꯅꯤ꯫ ꯑꯃꯦꯔꯤꯀꯥꯁꯤꯅ ꯖꯦꯁꯥꯝ ꯃꯐꯝꯗ ꯆꯪꯈꯤꯕ ꯃꯐꯝꯗ ꯃꯌꯥꯝ ꯑꯗꯨꯝ ꯈꯪꯉꯨ ꯍꯥꯏꯕꯅꯦ, ꯈꯜꯂꯨ ꯍꯥꯏꯕꯅꯦ꯫ ꯒꯥꯖꯥꯒ ꯏꯖꯔꯥꯌꯦꯜꯒ ꯂꯥꯟ ꯇꯧꯅꯩ꯫ ꯃꯤ ꯀꯌꯥ ꯁꯤ? ꯃꯤ 1135ꯔ 36ꯂꯅꯤ ꯏꯖꯔꯥꯌꯦꯂꯤ ꯍꯃꯥꯁꯀꯤ ꯇꯔꯞꯇꯒꯤ ꯍꯥꯠꯇꯣꯛꯂꯝꯃꯤꯁꯦ꯫ ꯑꯗꯨꯒꯤ ꯃꯇꯨꯡꯗ ꯒꯥꯖꯥꯁꯤ ꯄꯨꯔꯥ ꯆꯞ ꯃꯥꯟꯅꯍꯜꯈ꯭ꯔꯤꯕꯅꯤ ꯏꯖꯔꯥꯌꯦꯜꯅ꯫ ꯈꯨꯠꯁꯨ ꯈꯨꯠꯂꯥꯏꯅ ꯀꯅꯥꯅ ꯄꯤꯔꯤ? ꯕ꯭ꯔꯤꯇꯦꯟ, ꯑꯃꯦꯔꯤꯀꯥ, ꯃꯗꯩꯗꯤ ꯑꯇꯩ ꯑꯇꯩ, ꯏꯁꯄꯦꯟ ꯇꯨꯁꯄꯦꯟ, ꯏꯇꯥꯂꯤ ꯇꯨꯇꯥꯂꯤ ꯂꯣꯏꯅꯃꯛꯅ ꯄꯤꯔꯤꯕꯅꯤ꯫ ꯄꯤꯗꯅ ꯆꯍꯤ 2-3 ꯂꯥꯟ ꯇꯧꯅꯕꯒꯤ ꯃꯇꯨꯡꯗꯁꯨ ꯃꯌꯥꯝꯅ ꯁꯦꯀꯦꯟ ꯑꯃꯗ ꯏꯔꯥꯟ ꯂꯣꯏꯖꯔꯒꯅꯤ ꯍꯥꯏꯕꯗꯣ ꯑꯗꯨꯒꯤꯅꯦ ꯑꯩꯅ ꯄ꯭ꯔꯃꯥꯟ ꯄꯤꯔꯛꯏꯁꯦ꯫ ꯍꯃꯥꯁ ꯑꯩ ꯁꯨꯛꯇ ꯂꯤꯛꯈ꯭ꯔꯕꯅꯤ, ꯃꯤ 30,000 ꯅꯤꯉꯥꯏ, 40 ꯅꯤꯉꯥꯏ, ꯃꯤ 50,000 ꯅꯤꯉꯥꯏ ꯍꯃꯥꯁꯀꯤ ꯍꯧꯖꯤꯛ ꯂꯩꯔꯤꯁꯦ꯫ ꯃꯈꯣꯏꯒꯤ ꯑꯜ ꯀꯥꯁꯤꯝ ꯕ꯭ꯔꯤꯒꯦꯗ ꯑꯣꯏꯒꯦꯔꯥ, ꯃꯗꯩ ꯐꯤꯂꯤꯁꯇꯤꯅꯤꯌꯟ ꯒ꯭ꯔꯨꯞ ꯑꯣꯏꯒꯦꯔꯥ, ꯂꯩꯔꯤꯁꯤ ꯀꯌꯥꯅꯣ? ꯃꯤ ꯂꯥꯈ 1 ꯅꯤꯉꯥꯏ꯫ ꯑꯁꯇꯥ ꯑꯃꯦꯔꯤꯀꯥ ꯑꯃꯁꯨꯡ ꯑꯁꯇꯥ ꯌꯨꯔꯣꯞ ꯀꯟꯇ꯭ꯔꯤꯅ ꯏꯖꯔꯥꯌꯦꯜꯁꯤꯗ ꯄꯨꯔꯥ ꯄꯩꯖꯜꯈ꯭ꯔꯤꯕꯅꯤ ꯆꯤꯡꯒꯨꯝꯅ꯫ ꯑꯗꯨꯒꯁꯨ ꯒ꯭ꯔꯥꯎꯟ ꯑꯣꯄꯔꯦꯁꯟ, ꯑꯃ ꯑꯣꯄꯔꯦꯁꯟ, ꯑꯇꯥ ꯑꯣꯄꯔꯦꯁꯟ ꯂꯣꯏ ꯇꯧꯈ꯭ꯔꯤꯕꯅꯤ꯫ ꯑꯗꯨꯒꯁꯨ ꯃꯤ ꯑꯃ ꯍꯤꯡꯅ ꯂꯧꯊꯣꯛꯄ ꯉꯝꯈꯤꯗ꯭ꯔꯤꯕꯅꯤ꯫ ꯑꯗꯨ ꯏꯔꯥꯟꯗꯗꯤ ꯀꯝꯅꯕ ꯁꯦꯀꯦꯟ ꯑꯃꯗ ꯂꯣꯏꯖꯜꯒꯗꯧꯔꯤꯁꯦ ꯏꯔꯥꯟꯕꯨ? ꯁꯤꯅꯤ ꯑꯩꯅ ꯀ꯭ꯋꯦꯁꯟ ꯇꯧꯔꯤꯁꯦ꯫ ꯏꯔꯥꯟꯒꯤꯗꯤ IRGC ꯂꯩꯔꯤ, ꯐꯣꯔꯁ ꯂꯩꯔꯤ, ꯑꯗꯨꯒꯤ ꯃꯊꯛꯇ ꯏꯔꯥꯅꯤꯌꯟ ꯑꯥꯔꯃꯤ ꯂꯩꯔꯤ, ꯏꯔꯥꯅꯤꯌꯟ ꯄꯨꯂꯤꯁ ꯂꯩꯔꯤ꯫ IRGCꯗꯨꯗꯤ ꯑꯇꯣꯞꯄꯅꯤ꯫ IRGC ꯍꯥꯏꯅ ꯇꯧꯔꯤꯁꯦ ꯃꯁꯤꯗꯤ ꯏꯁꯄꯤꯁꯦꯜ ꯑꯣꯏꯅ ꯃꯈꯣꯏꯒꯤ ꯏꯁꯄꯤꯁꯦꯜ ꯐꯣꯔꯁꯅꯦꯕ꯫ ꯑꯗꯨ ꯀꯝꯅꯕ ꯂꯣꯏꯖꯜꯒꯗꯧꯔꯤꯁꯦ ꯁꯦꯀꯦꯟ ꯑꯃꯗ? ꯑꯗꯨ ꯃꯌꯥꯝ ꯑꯃꯅ ꯀꯣꯃꯦꯟꯁꯤ ꯃꯑꯣꯡ ꯃꯑꯣꯡꯒꯤ ꯇꯧꯏ, ꯃꯗꯨ ꯑꯩ ꯍꯜꯂꯣꯏ꯫ ꯃꯌꯥꯝꯗ ꯑꯩꯅ ꯍꯥꯏꯖꯔꯝꯃꯤꯁꯤꯅꯤ, ꯁꯨꯛꯍꯜ ꯍꯜꯂꯣꯏ꯫ ꯐꯠꯇꯕ ꯉꯥꯡꯕꯗꯨ ꯃꯥꯒꯤꯅꯤ꯫ ꯏꯔꯥꯟ ꯃꯅꯨꯡꯒꯤ ꯄ꯭ꯔꯣꯇꯦꯁꯇꯨ ꯏꯔꯥꯟꯅ ꯇꯧꯍꯜꯕꯅꯤ꯫ ꯃꯗꯨꯁꯨ ꯔꯤꯄꯣꯔꯠ ꯂꯥꯛꯏ ꯃꯈꯣꯏꯒꯤ ꯄ꯭ꯔꯦꯁ TVꯗ꯫ ꯀꯔꯤꯒꯤ ꯍꯥꯏꯕꯗꯤ ꯀꯌꯥꯝ ꯃꯈꯣꯏ ꯃꯅꯨꯡꯁꯤꯗ ꯀꯌꯥꯝ ꯃꯨꯁꯥꯗꯀꯤ ꯃꯤ ꯂꯩꯕꯅꯣ, ꯀꯌꯥꯝ ꯑꯃꯦꯔꯤꯀꯥꯒꯤ ꯃꯤ ꯂꯩꯕꯅꯣ, ꯑꯗꯨ ꯄꯨꯝꯅꯃꯛꯇꯨ ꯑꯦꯖꯦꯟ ꯃꯈꯩꯗꯣ, ꯑꯦꯖꯦꯟ ꯃꯈꯩꯗꯨꯅꯅꯤ ꯍꯧꯖꯤꯛ ꯄ꯭ꯔꯣꯇꯦꯁ ꯇꯧꯔꯤꯗꯣ꯫ ꯑꯗꯨ ꯃꯈꯩꯗꯨ ꯂꯣꯏꯅ ꯐꯥꯗꯅ ꯅꯝꯍꯠꯇꯅ ꯃꯥꯡꯈ꯭ꯔꯦꯗꯅ, ꯃꯨꯠꯈ꯭ꯔꯦꯗꯅ꯫ ꯍꯧꯖꯤꯛ ꯏꯔꯥꯟꯒꯤ ꯄꯕ꯭ꯂꯤꯛ ꯄꯨꯝꯅꯃꯛ ꯑꯉꯥꯡ ꯄꯤꯛꯂ ꯄꯤꯛꯂ ꯐꯥꯎꯕ ꯔꯦꯖꯤꯁꯇꯔ ꯇꯧꯈ꯭ꯔꯦ ꯂꯥꯟꯒꯤꯗꯃꯛꯇ꯫ ꯏꯔꯥꯟꯒꯤ ꯍꯧꯖꯤꯛꯀꯤ ꯋꯥꯔ ꯔꯨꯝ ꯑꯦꯛꯇꯤꯞꯅꯤ꯫ ꯏꯔꯥꯟꯒꯤ ꯍꯧꯖꯤꯛ ꯉꯁꯥꯏ ꯔꯁꯤꯌꯥꯅ ꯌꯨꯔꯦꯅꯤꯌꯝ ꯏꯟꯔꯤꯆꯃꯦꯟ ꯇꯧꯕ ꯃꯈꯩꯗꯨ ꯃꯈꯣꯏꯗ ꯄꯤꯊꯣꯔꯛꯑꯣ ꯍꯥꯏꯕꯒꯤ ꯃꯇꯨꯡꯗ, ꯏꯔꯥꯟꯒꯤ ꯍꯧꯖꯤꯛꯀꯤ ꯋꯥꯔ ꯔꯨꯝ, ꯃꯃꯥꯡꯉꯩꯗ 12 ꯗꯦꯖ ꯋꯥꯔꯗ ꯋꯥꯔ ꯔꯨꯝꯗꯒꯤ ꯂꯣꯏꯅ ꯏꯔꯥꯟꯒꯤ ꯁꯨꯄ꯭ꯔꯤꯝ ꯂꯤꯗꯔ ꯑꯂꯤ ꯈꯨꯃꯦꯅꯤꯅ ꯂꯣꯏꯅ ꯀꯩꯅꯣꯝꯁꯦ, ꯃꯈꯣꯏꯒꯤ ꯏꯟꯁꯇ꯭ꯔꯛꯁꯟ, ꯃꯈꯣꯏꯒꯤ ꯂꯝꯕꯤꯁꯦ ꯂꯣꯏꯅ ꯃꯥꯅ ꯇꯥꯛꯅꯕ ꯑꯗꯨꯝ ꯇꯧꯗꯅ ꯍꯧꯖꯤꯛ ꯏꯔꯥꯟꯒꯤ ꯋꯥꯔ ꯔꯨꯝꯁꯦ ꯄꯨꯔꯥ ꯑꯦꯛꯇꯤꯞ ꯑꯣꯏꯈ꯭ꯔꯕ ꯂꯥꯟꯒꯤꯗꯃꯛꯇ꯫ ꯏꯔꯥꯟ ꯄꯨꯔꯥ ꯔꯦꯗꯤꯅꯤ, ꯏꯔꯥꯟ ꯄꯨꯔꯥ ꯔꯦꯗꯤꯅꯤ꯫ ꯌꯦꯡꯉꯨ, ꯑꯃꯦꯔꯤꯀꯥ ꯑꯃꯁꯨꯡ ꯏꯖꯔꯥꯌꯦꯜꯁꯤꯅ ꯆꯪꯈꯤꯕ ꯆꯪꯈꯤꯕ ꯃꯐꯝꯗꯅꯦ, ꯄꯨꯔꯥ ꯌꯦꯡꯉꯨ, ꯏꯔꯥꯛꯇ ꯂꯥꯟ ꯇꯧꯏ꯫ ꯏꯔꯥꯛꯇ ꯑꯗꯨꯒꯨꯝꯕ ꯈꯨꯠꯁꯨ ꯈꯨꯠꯂꯥꯏ ꯂꯩ ꯍꯥꯏꯅ ꯔꯤꯄꯣꯔꯠ ꯂꯥꯛꯈ꯭ꯔꯦ ꯃꯃꯥꯡꯒꯤ ꯆꯍꯤꯗ꯫ ꯏꯔꯥꯛꯇ ꯀꯩꯁꯨ ꯂꯩꯇꯦ ꯍꯥꯏꯅ, ꯏꯔꯥꯛꯇ ꯀꯩꯁꯨ ꯂꯩꯇꯦ ꯍꯥꯏꯅ ꯔꯤꯄꯣꯔꯠ ꯂꯥꯛꯏꯅꯦ꯫ ꯀꯔꯤꯒꯤꯅꯣ? ꯊꯥꯎ ꯈꯛꯇꯒꯤꯅꯤ꯫ ꯚꯦꯅꯦꯖꯨꯂꯤꯌꯥꯗ, ꯚꯦꯅꯦꯖꯨꯂꯤꯌꯥ ꯍꯥꯏꯕ꯭ꯔꯥ ꯀꯔꯤ ꯍꯥꯏ, ꯃꯈꯣꯏꯒꯤ ꯑꯃꯦꯔꯤꯀꯥ, ꯂꯦꯇꯤꯟ ꯑꯃꯦꯔꯤꯀꯥ, ꯑꯗꯨꯗ ꯃꯈꯣꯏꯒꯤ ꯄ꯭ꯔꯁꯤꯗꯦꯟꯗꯨ ꯐꯥꯗꯅ ꯄꯨꯈ꯭ꯔꯦ꯫ ꯀꯔꯤꯒꯤꯅꯣ? ꯂꯣꯏꯅꯃꯛꯇ ꯍꯦꯟꯅ ꯊꯥꯎ ꯊꯣꯛꯄ ꯃꯐꯝꯅꯤ, ꯃꯈꯣꯏꯅ ꯍꯥꯏꯕ ꯌꯥꯗꯦ ꯍꯥꯏꯅ꯫ ꯆꯥꯗ꯭ꯔꯤ ꯑꯕꯥꯁ MD, ꯑꯦꯟꯁꯥꯡ ꯊꯣꯡꯂꯤ, ꯑꯗꯨꯗꯩ ꯆꯥꯛꯁꯨ ꯊꯣꯡꯒꯠꯂꯤ꯫ बॉयल कर रहा है ना? ꯑꯗꯨ ꯆꯥꯛꯁꯨ ꯊꯣꯡꯒꯠꯂꯤ, ꯑꯦꯟꯁꯥꯡꯁꯨ ꯊꯣꯡꯒꯠꯂꯤ꯫ ꯆꯥꯅ ꯂꯣꯏꯕꯒ ꯆꯥꯗꯧꯔꯤꯕꯅꯤ, ꯆꯥꯛ ꯂꯥꯝꯕꯅ ꯊꯋꯥꯏ ꯊꯣꯛꯂꯦ꯫ ꯀꯔꯤꯒꯤꯅꯣ ꯈꯪꯗꯦ, ꯑꯥꯗ ꯏꯟꯗꯤꯌꯥꯗ ꯆꯥꯔꯛꯄꯒꯤ ꯇꯟꯖꯥꯗꯣ ꯑꯗꯨꯅ꯫ ꯑꯣ, ꯔꯁꯤꯌꯥꯅ ꯍꯥꯏꯔꯤꯁꯤꯅꯕꯨ ꯍꯧꯖꯤꯛ ꯌꯨꯔꯦꯅꯤꯌꯝꯁꯤ ꯏꯟꯔꯤꯆꯃꯦꯟ ꯇꯧꯗꯨꯅ ꯂꯩꯔꯤꯕꯅꯤꯗꯅ ꯏꯔꯥꯟꯒꯤ ꯃꯈꯨꯠꯇ꯫ ꯑꯗꯨ ꯔꯁꯤꯌꯥꯅ ꯍꯥꯏꯔꯤꯕꯅꯕꯨ ꯃꯈꯣꯏꯗ ꯄꯤꯊꯣꯛꯂꯣ ꯁꯤꯅꯤ꯫ ꯀꯔꯤꯒꯤ ꯍꯥꯏꯗꯤ ꯍꯧꯖꯤꯛ ꯅ꯭ꯌꯨꯀ꯭ꯂꯤꯌꯔ ꯌꯨꯔꯦꯅꯤꯌꯝ ꯏꯟꯔꯤꯆꯃꯦꯟꯁꯤꯒꯤ ꯃꯇꯥꯡꯗꯅꯦꯕ ꯑꯃꯦꯔꯤꯀꯥꯒ ꯍꯧꯖꯤꯛ ꯌꯦꯠꯅꯔꯤꯁꯦ꯫ ꯌꯦꯠꯅꯔꯤꯁꯤ ꯅ꯭ꯌꯨꯀ꯭ꯂꯤꯌꯔ ꯄ꯭ꯔꯣꯒ꯭ꯔꯥꯝꯒꯅꯦꯕ꯫ ꯑꯗꯨ ꯉꯁꯥꯏ ꯌꯨꯔꯦꯅꯤꯌꯝꯗꯨ ꯄꯤꯊꯣꯛꯈꯤꯕ ꯇꯥꯔꯗꯤ ꯏꯔꯥꯟꯗ ꯌꯨꯔꯦꯅꯤꯌꯝ ꯂꯩꯇ꯭ꯔꯦ, ꯅ꯭ꯌꯨꯀ꯭ꯂꯤꯌꯔ ꯁꯥꯗ꯭ꯔꯦꯗꯅ꯫ ꯑꯗꯨꯒꯨꯝꯕꯒꯤ ꯄꯣꯂꯤꯇꯤꯛꯁ ꯑꯃ ꯁꯥꯟꯅꯔꯛꯏꯕꯅꯦꯕ ꯔꯁꯤꯌꯥꯅꯦ, ꯆꯩꯅꯥꯅꯦ, ꯏꯔꯥꯟꯅꯦ ꯇꯧꯔꯒ꯫ ꯄꯣꯂꯤꯇꯤꯛꯁ ꯑꯃ, ꯏꯔꯥꯟꯁꯤꯕꯨ ꯀꯝ ꯇꯧꯔꯒ ꯕꯆꯥꯏꯒꯅꯤ ꯍꯥꯏꯕꯗꯣ, ꯏꯔꯥꯟꯁꯤꯕꯨ ꯀꯝ ꯇꯧꯔꯒ ꯍꯤꯡꯍꯜꯒꯅꯤ, ꯏꯔꯥꯟꯁꯤꯕꯨ ꯀꯝ ꯇꯧꯔꯒ ꯁꯠꯇꯣꯔꯛꯀꯅꯤ ꯍꯥꯏꯕꯗꯣ, ꯑꯗꯨꯒꯤ ꯃꯑꯣꯡꯗ ꯄꯣꯏꯟꯗꯨꯃ ꯂꯪꯊꯔꯤꯕꯅꯦꯕ꯫ ꯀꯔꯤꯒꯤ ꯍꯥꯏꯕꯗꯤ ꯔꯁꯤꯌꯥꯒꯤ ꯃꯊꯛꯇꯗꯤ ꯑꯃꯦꯔꯤꯀꯥꯅ ꯂꯥꯟ ꯇꯧꯔꯨꯕ ꯉꯝꯂꯣꯏ꯫ ꯃꯊꯦꯜꯁꯤ ꯀꯣꯂꯤꯅꯦ, ꯃꯥꯗ꯭ꯔꯩꯗꯤ ꯌꯦꯜꯅꯦꯅꯤ꯫ ꯌꯦꯜꯗꯨ ꯉꯧꯔꯒ ꯀꯣꯂꯤꯗꯨ ꯐꯖꯅ ꯃꯔꯣꯏ ꯃꯄꯥꯡ ꯍꯥꯞꯂꯒ ꯊꯣꯡꯂꯒ, ꯑꯗꯨꯒ ꯌꯦꯜ ꯑꯉꯧꯕꯗꯨ ꯍꯥꯞꯆꯜꯂꯒꯦ꯫ ꯑꯍꯥꯟꯕ ꯆꯪꯉꯤꯕꯅꯤ ꯆꯍꯤ ꯑꯃꯒꯤ ꯃꯇꯨꯡꯗ ꯀꯤꯆꯟꯗ, ꯆꯍꯤ ꯑꯃ ꯐꯥꯔꯦ ꯆꯥꯛ ꯊꯣꯡꯗ꯭ꯔꯤꯕ꯫ ꯍꯣꯇꯦꯜꯗ ꯆꯥꯔꯤꯕꯅꯤ꯫ ꯆꯥꯅꯤꯡꯂꯛꯇ꯭ꯔꯦ, ꯀꯣꯂꯤ ꯈꯔ ꯄꯨꯔꯛꯏ ꯌꯨꯝꯗꯩ ꯂꯥꯛꯄꯗ, ꯀꯣꯂꯤꯗꯨꯒ ꯊꯣꯡꯒꯦ꯫ ꯑꯗꯣ ꯍꯧꯖꯤꯛꯀꯤ ꯌꯨꯔꯦꯅꯤꯌꯝ ꯏꯟꯔꯤꯆꯃꯦꯟ ꯄꯤꯊꯣꯛꯄꯒꯤ ꯋꯥꯁꯦ, ꯁꯤ ꯂꯣꯏꯅ ꯄꯣꯂꯤꯇꯤꯛꯁꯅꯦꯕ꯫ ꯁꯤ ꯂꯣꯏꯅ ꯏꯔꯥꯟ ꯑꯃꯁꯨꯡ ꯔꯁꯤꯌꯥ ꯑꯃꯁꯨꯡ ꯑꯗꯨꯗꯩꯗꯤ ꯂꯣꯏꯅꯃꯛꯇ ꯍꯦꯟꯅ ꯏꯝꯄꯣꯔꯇꯦꯟ ꯍꯥꯏꯕꯨ ꯆꯩꯅꯥꯒꯤ ꯁꯦꯇꯦꯂꯥꯏꯠꯁꯤꯅ ꯑꯃꯦꯔꯤꯀꯥꯒꯤ ꯍꯔꯀꯠ ꯄꯨꯝꯅꯃꯛꯀꯤ ꯗꯥꯇꯥꯗꯨ ꯏꯔꯥꯟꯗ ꯁꯤꯌꯔ ꯇꯧꯔꯤꯕꯅꯤ꯫ ꯑꯗꯨꯅ ꯑꯃꯦꯔꯤꯀꯥꯁꯨ ꯃꯅꯤꯡ ꯍꯟꯗꯕ ꯌꯥꯗꯕ, ꯍꯪꯉꯤꯕꯅꯦꯕ꯫ ꯄꯨꯡꯁꯤꯗ ꯄꯨꯡ 6ꯀ ꯃꯤꯅꯤꯠ 5 ꯌꯧꯔꯦ꯫ ꯄꯨꯡ 6ꯀ ꯃꯤꯅꯤꯠ 5 ꯌꯧꯔꯦ, ꯌꯨꯅꯨꯁ꯫ ꯑꯗꯨ ꯑꯞꯗꯦꯠ ꯍꯥꯏꯕꯨ ꯁꯤ ꯈꯛꯇꯅꯤ꯫ ꯒꯥꯖꯥꯒꯤ ꯔꯥꯐꯥ ꯕꯣꯔꯗꯔꯁꯨ ꯍꯥꯡꯂꯦ꯫ ꯑꯗꯨꯗꯩꯗꯤ ꯏꯖꯔꯥꯌꯦꯜꯅ ꯍꯧꯖꯤꯛ 24 ꯑꯋꯥꯔꯁꯤꯗ ꯃꯤ ꯃꯉꯥꯅꯤ ꯁꯍꯤꯗ ꯇꯧꯊꯣꯛꯏꯁꯦ꯫ ꯑꯗꯩꯗꯤ ꯒꯖꯥꯗꯒꯤ ꯃꯤ ꯑꯅꯥꯕꯁꯨ ꯌꯥꯝ ꯁꯥꯊꯤꯅ ꯑꯩꯈꯣꯏꯒꯤ ꯏꯖꯤꯞ ꯂꯣꯝꯗ ꯆꯪꯁꯤꯟꯈꯤꯕ ꯂꯥꯌꯦꯡꯕꯒꯤ, ꯃꯥꯗ꯭ꯔꯦ ꯈꯔ ꯑꯃ ꯆꯪꯁꯤꯟꯈ꯭ꯔꯦ, ꯈꯔ ꯑꯃꯅꯕꯨ ꯆꯪꯁꯤꯟꯕ ꯌꯥꯗꯗꯅ ꯂꯩ꯫ ꯑꯗꯨꯝ ꯇꯧꯗꯅ ꯃꯥꯗ꯭ꯔꯦ ꯁꯣꯝꯗꯅ ꯑꯇꯩꯅ ꯀꯔꯤ ꯀꯔꯤꯅꯣ ꯕꯂꯨꯆꯤꯁꯇꯥꯟꯒꯤꯁꯤꯗꯤ ꯃꯌꯥꯝꯗ ꯈꯪꯍꯟꯈ꯭ꯔꯦ꯫ ꯃꯥꯗ꯭ꯔꯦ ꯂꯣꯏꯅꯃꯛꯇ ꯍꯦꯟꯅ ꯏꯝꯄꯣꯔꯇꯦꯟ ꯍꯥꯏꯕꯨ ꯉꯁꯥꯏ ꯑꯌꯨꯛꯀꯤ ꯅ꯭ꯌꯨꯁꯅꯤꯀꯣ, ꯑꯔꯥꯡꯒꯤꯔ ꯀꯩꯅꯣꯅꯤ꯫ ꯀꯩꯅꯣꯝꯅ ꯕꯪꯒ꯭ꯂꯥꯗꯦꯁꯇꯒꯤ ꯂꯝ ꯈꯔ ꯂꯧ ꯃꯥꯜꯂꯦ, ꯑꯩꯈꯣꯏꯒꯤ ꯀꯩꯅꯣꯝ ꯇꯧꯕꯒꯤ, ꯒꯨꯗꯥꯝ ꯈꯔ ꯁꯥꯕꯒꯤ, ꯐꯦꯛꯇꯔꯤ ꯈꯔ ꯁꯥꯕꯒꯤ꯫ ꯑꯗꯨꯒꯨꯝꯕ ꯂꯝꯗꯨꯁꯨ ꯕꯪꯒ꯭ꯂꯥꯗꯦꯁꯅ ꯑꯃꯨꯛꯀ ꯆꯩꯅꯥꯗ ꯄꯤꯊꯣꯛꯈ꯭ꯔꯦ꯫ ꯑꯗꯨꯒ ꯑꯗꯨꯒꯨꯝꯕ ꯂꯝꯗꯨꯗ ꯆꯩꯅꯥꯒꯤ ꯇꯔꯞꯇꯒꯤ ꯍꯧꯖꯤꯛ ꯗ꯭ꯔꯣꯟ ꯐꯦꯛꯇꯔꯤ ꯑꯃ ꯐꯦꯛꯇꯔꯤ ꯑꯁꯤꯒꯨꯝꯕ ꯁꯥꯕꯒꯤ ꯋꯥꯅꯤ꯫ ꯑꯩ ꯉꯁꯤ ꯔꯤꯌꯥꯖꯨꯗꯤꯟ ꯚꯥꯏ, ꯑꯩ ꯉꯁꯤ ꯅꯨꯃꯤꯠ, ꯅꯍꯥꯟ ꯌꯨꯝꯁꯀꯩꯁ ꯅꯨꯃꯤꯠ ꯂꯥꯛꯏꯕꯅꯤꯅ ꯍꯤ ꯅꯨꯃꯤꯠ 5ꯅꯤꯔꯣꯝ ꯁꯨꯔꯦ, 6ꯅꯤꯔꯣꯝ ꯁꯨꯔꯦꯀꯣ꯫ ꯄꯥꯀꯤꯁꯇꯥꯟꯒꯤ ꯇꯔꯞꯇꯒꯤ ꯕꯣꯏꯀꯣꯠ ꯇꯧꯔꯛꯄꯩ ꯋꯥꯅꯤ T20 World Cup match against India on February 15꯫ February 15ꯗ T20 world ꯀꯞꯇ ꯄꯥꯀꯤꯁꯇꯥꯟꯒꯤ ꯇꯔꯞꯇꯒꯤ ꯕꯣꯏꯀꯣꯠ ꯇꯧꯔꯛꯄꯩ ꯋꯥꯅꯤꯀꯣ꯫ ꯑꯗꯨ ꯀꯔꯤ ꯃꯑꯣꯡꯗ ꯆꯠꯊꯔꯛꯀꯗꯕꯅꯣ ꯑꯗꯨ ꯈꯪꯗ꯭ꯔꯦ꯫ ꯅꯨꯡꯉꯥꯏꯔꯤ, ꯅꯨꯡꯉꯥꯏꯔꯤ, ꯅꯨꯡꯉꯥꯏꯔꯤ ꯕ꯭ꯔꯣ꯫ ꯄꯨꯡ 6ꯇ ꯇꯥꯏ꯫ ꯃꯤꯁꯤ ꯀꯥꯕꯛꯄꯨꯗꯤ ꯌꯥꯝꯂꯛꯂꯦ꯫ ꯃꯗꯨꯗꯩꯗꯤ ꯍꯧꯖꯤꯛ ꯑꯃꯦꯔꯤꯀꯥꯒꯤ ꯇꯔꯞꯇꯒꯤ ꯁ꯭ꯇꯦꯠꯃꯦꯟ ꯑꯃꯁꯨ ꯍꯧꯖꯤꯛ ꯍꯧꯖꯤꯛ ꯂꯥꯛꯏꯕꯅꯤ꯫ ꯑꯁꯤꯅꯕꯨ ꯀꯔꯤ ꯍꯥꯏꯕꯅꯣ ꯍꯥꯏꯕꯗ, ꯏꯖꯔꯥꯌꯦꯜꯒꯤ ꯃꯊꯛꯇ ꯂꯥꯟ ꯇꯧꯕ ꯇꯥꯔꯒꯗꯤ ꯑꯃꯦꯔꯤꯀꯥꯒꯤ ꯃꯊꯛꯇ ꯇꯧꯔꯤꯕꯅꯤ ꯍꯥꯏꯅ ꯂꯧꯒꯅꯤ ꯁꯤꯅꯤ ꯃꯈꯣꯏꯅ ꯍꯧꯖꯤꯛ ꯅꯧꯅ ꯑꯃꯨꯛꯀ ꯇꯧꯈꯠꯂꯛꯏꯁꯦ꯫ ꯃꯗꯨꯗꯩ ꯗꯣꯅꯥꯜꯗ ꯇ꯭ꯔꯝꯞꯀꯤ ꯇ꯭ꯋꯤꯇꯔꯗ ꯃꯌꯥꯝ ꯑꯃ ꯍꯧꯖꯤꯛ ꯍꯥꯟꯅ ꯃꯥꯅ ꯅꯍꯥ ꯑꯄꯤꯛ ꯑꯄꯤꯛꯄꯒ ꯐꯠꯇꯕ ꯇꯧꯕꯒꯤ ꯚꯤꯗꯤꯑꯣ ꯐꯣꯇꯣ ꯃꯌꯥꯝ ꯑꯃꯁꯨ ꯊꯣꯛꯑꯝꯅꯤꯀꯣ ꯗꯣꯅꯥꯜꯗ ꯇ꯭ꯔꯝꯞꯀꯤ꯫ ꯑꯗꯨꯗꯩꯗꯤ ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔꯒꯤ ꯚꯤꯗꯤꯑꯣ ꯑꯃꯁꯨ ꯌꯥꯝ ꯀꯟꯅ ꯚꯥꯏꯔꯦꯜ ꯑꯣꯏꯔꯤꯕꯅꯤ꯫ ꯅꯨꯄꯤ ꯑꯃꯈꯛꯀ ꯅꯤꯄꯥ ꯑꯃꯈꯛꯀ ꯑꯉꯥꯡ ꯇꯨꯝꯈ꯭ꯔꯕ꯭ꯔꯥ ꯈꯔ ꯍꯥꯏꯕꯒꯤ ꯚꯤꯗꯤꯑꯣ ꯑꯃꯁꯨ ꯌꯥꯝ ꯀꯟꯅ ꯚꯥꯏꯔꯦꯜ ꯑꯣꯏꯔꯤꯕꯅꯤ꯫ ꯑꯩꯈꯣꯏ ꯏꯟꯗꯤꯌꯥꯒꯤꯅꯤ꯫ ꯆꯥꯗ꯭ꯔꯤ, ꯆꯥꯗ꯭ꯔꯤ ꯕ꯭ꯔꯣ, ꯆꯥꯗ꯭ꯔꯤ, ꯆꯥꯔꯅꯤ꯫ ꯑꯩ ꯑꯦꯟꯁꯥꯡ ꯑꯝꯇ ꯌꯦꯡꯂꯝꯈꯤꯒꯦꯀꯣ꯫ ꯃꯌꯥꯝ ꯂꯩꯔꯝꯃꯣ ꯁꯦꯀꯦꯟ ꯑꯃꯈꯛꯇ꯫ पानी लाया? ꯑꯗꯨꯅꯤ ꯏꯇꯥꯎꯁꯤꯡ, ꯅꯍꯤꯒꯤ ꯄꯥꯎ ꯍꯥꯏꯕꯨ ꯃꯦꯟ ꯏꯝꯄꯣꯔꯇꯦꯟ ꯑꯞꯗꯦꯠ ꯑꯗꯨ ꯈꯛꯇ, ꯑꯇꯣꯞꯄꯗꯤ ꯑꯍꯦꯟꯕ ꯑꯞꯗꯦꯠ ꯀꯗꯥꯏꯗꯁꯨ ꯂꯥꯛꯇ꯭ꯔꯤ꯫ ꯃꯗꯨꯒ ꯇꯨꯡꯗ ꯍꯧꯖꯤꯛ ꯌꯥꯝ ꯀꯟꯅ ꯋꯥꯔꯤꯁꯨ ꯁꯥꯟꯅꯔꯤ꯫ ꯋꯥꯔꯤ ꯁꯥꯟꯅꯕꯁꯤꯅꯕꯨ ꯀꯅꯥ ꯀꯅꯥꯅꯣ ꯍꯥꯏꯕꯗ ꯀꯇꯔꯅꯦ, ꯏꯖꯤꯞꯅꯦ, ꯁꯥꯎꯗꯤ ꯑꯔꯕꯅꯦ, ꯇꯨꯔꯀꯤꯅꯦ, ꯑꯁꯤ ꯃꯈꯩꯁꯤꯅ꯫ ꯑꯗꯨꯗꯩꯗꯤ ꯍꯧꯖꯤꯛꯇ ꯐꯨꯜ ꯁꯞꯄꯣꯔꯠꯇ ꯊꯣꯛꯂꯛꯏꯁꯤꯅꯕꯨ ꯀꯩꯅꯣ ꯃꯈꯩꯁꯦ, ꯑꯩꯈꯣꯏꯒꯤ ꯑꯔꯕ ꯀꯟꯇ꯭ꯔꯤ ꯃꯈꯩꯁꯦ ꯑꯃꯠꯇ ꯑꯣꯏꯈ꯭ꯔꯦ꯫ ꯀꯔꯤ ꯍꯥꯏꯕꯗꯤ ꯑꯔꯥꯡ ꯅꯍꯥꯟ ꯏꯔꯥꯟꯒꯤ ꯁꯨꯄ꯭ꯔꯤꯝ ꯂꯤꯗꯔ ꯈꯥꯃꯤꯅꯦꯅ ꯔꯤꯖꯟꯁꯤꯗ ꯏꯔꯥꯟꯗ ꯂꯥꯟ ꯇꯧꯕ ꯇꯥꯔꯒꯗꯤ ꯔꯤꯖꯟꯁꯤꯗ ꯑꯃ ꯐꯥꯎꯕ ꯏꯪꯂꯣꯏ ꯍꯥꯏꯈꯤꯕꯒꯤ ꯃꯇꯥꯡꯗꯨꯗꯒꯤ ꯄꯨꯔꯥ ꯃꯈꯣꯏ ꯃꯈꯩꯁꯦ ꯃꯊꯣꯡ ꯃꯔꯝ ꯅꯥꯏꯗ꯭ꯔꯕ, ꯄꯨꯔꯥ ꯁꯞꯄꯣꯔꯠꯇ ꯂꯥꯛꯈ꯭ꯔꯕ, ꯐꯨꯜ ꯁꯞꯄꯣꯔꯠꯇ꯫ ꯑꯗꯨꯅꯤ ꯀꯔꯤꯒꯨꯝꯕ ꯑꯍꯦꯟꯕ ꯄꯥꯎ ꯂꯥꯛꯑꯗꯤ ꯑꯩꯅ ꯁꯣꯏꯗꯅꯃꯛꯀꯤ ꯄꯤꯔꯝꯒꯅꯤ꯫ ꯑꯗꯣ ꯑꯩꯁꯨ ꯊꯕꯛꯇꯒꯤ ꯂꯥꯛꯄꯗ ꯚꯤꯗꯤꯑꯣꯗꯨ ꯂꯧꯔꯥꯡ ꯁꯦꯝꯕ ꯉꯝꯍꯧꯗ꯭ꯔꯦ ꯍꯥꯏꯅ ꯂꯥꯏꯚꯁꯦ ꯊꯣꯛꯆꯔꯛꯏꯕꯅꯤ꯫ ꯑꯁꯤ ꯍꯥꯏꯔꯒ ꯉꯁꯤꯒꯤ ꯂꯥꯏꯚꯁꯤ ꯁ꯭ꯋꯥꯏꯁꯤꯗ ꯇꯦꯟꯖꯤꯟꯖꯔꯒꯦ꯫ ꯑꯞꯗꯦꯠ ꯏꯝꯄꯣꯔꯇꯦꯟ ꯊꯣꯛꯂꯛꯄ ꯇꯥꯔꯒꯗꯤ ꯑꯩꯅ ꯁꯣꯏꯗꯅꯃꯛꯀꯤ ꯄꯤꯔꯛꯀꯅꯤ, ꯑꯍꯤꯡ ꯅꯣꯡꯌꯥꯏꯗ ꯑꯣꯏꯔꯁꯨ꯫ ꯑꯗꯨꯒ ꯁꯤꯗ ꯃꯤꯆꯪ ꯆꯪꯕꯩ ꯋꯥ ꯅꯠꯇꯦꯀꯣ, ꯏꯔꯥꯟꯁꯦ ꯃꯨꯁꯂꯤꯝ ꯀꯟꯇ꯭ꯔꯤꯅꯤ ꯍꯥꯏꯅ꯫ ꯁꯦꯡꯅ ꯍꯥꯏꯕꯗ ꯏꯔꯥꯟꯁꯤ ꯑꯐꯕ ꯑꯆꯨꯝꯕ ꯂꯝꯕꯤ ꯆꯠꯄ ꯀꯩꯅꯣꯝ ꯑꯃꯅꯤ, ꯃꯤꯉꯣꯟꯗꯁꯨ ꯍꯧꯖꯗꯕ꯫ ꯑꯗꯨꯗꯩꯗꯤ ꯌꯨꯔꯦꯅꯤꯌꯝ ꯍꯧꯖꯤꯛ ꯅ꯭ꯌꯨꯀ꯭ꯂꯤꯌꯔ ꯀꯅꯥ ꯁꯥꯗꯦ? ꯏꯖꯔꯥꯌꯦꯜꯗ ꯅ꯭ꯌꯨꯀ꯭ꯂꯤꯌꯔ ꯂꯩꯇ꯭ꯔꯥ? ꯂꯩ꯫ ꯀꯔꯤꯒꯤ ꯃꯉꯣꯟꯗꯗꯤ ꯆꯦꯛ ꯇꯧꯗ꯭ꯔꯤ? ꯑꯁꯨꯝ ꯇꯧꯗꯅ ꯃꯌꯥꯝ ꯑꯃ ꯂꯩꯈ꯭ꯔꯦꯕ꯫ ꯑꯗꯨꯒ ꯏꯔꯥꯟꯁꯤꯗ ꯍꯦꯛꯇ ꯊꯥꯎꯒꯤ ꯁꯨꯗꯥꯗ ꯊꯥꯎ ꯊꯣꯛꯏ ꯍꯥꯏꯅ ꯏꯔꯥꯟꯒꯤ ꯃꯊꯛꯁꯤꯗ ꯖꯨꯂꯨꯝ ꯇꯧꯕꯁꯤꯗꯤ ꯇꯧꯍꯟꯅꯤꯡꯗꯦ꯫ ꯏꯁꯥꯄꯣꯠꯁꯨ ꯒꯥꯖꯥꯗꯁꯨ ꯖꯨꯂꯨꯝ ꯇꯧꯈ꯭ꯔꯤꯗꯨ ꯇꯧꯍꯟꯅꯤꯡꯗꯦ꯫ ꯖꯨꯂꯨꯝ ꯍꯥꯏꯕꯁꯦ ꯑꯁꯤꯗꯒꯤꯅꯤ ꯂꯣꯏꯅꯃꯛꯁꯨ꯫ ꯑꯩꯒꯤ ꯃꯊꯛꯇ, ꯑꯩꯈꯣꯏꯒꯤ ꯗꯦꯁꯀꯤ ꯃꯊꯛꯇ ꯇꯧꯔꯛꯄ ꯇꯥꯔꯒꯁꯨ, ꯑꯩꯈꯣꯏ ꯗꯦꯁꯇꯤ ꯌꯥꯝ ꯁꯥꯊꯤꯅ ꯃꯈꯥ ꯇꯥꯈ꯭ꯔꯦ꯫ ꯃꯥꯏꯀꯩ ꯃꯔꯤꯗ ꯀꯣꯏꯁꯤꯜꯂꯝꯅꯤ, ꯃꯥꯏꯀꯩ ꯃꯔꯤꯒ ꯔꯤꯂꯦꯁꯟ ꯄꯨꯝꯅꯃꯛ ꯈꯔꯥꯞ ꯑꯣꯏꯔꯝꯅꯤ꯫ ꯕꯪꯒ꯭ꯂꯥꯗꯦꯁꯀ ꯑꯣꯏꯒꯦꯔꯥ, ꯆꯩꯅꯥꯒ ꯑꯣꯏꯒꯦꯔꯥ, ꯄꯥꯀꯤꯁꯇꯥꯟꯒ ꯑꯣꯏꯒꯦꯔꯥ, ꯂꯣꯏꯅꯃꯛꯀ ꯈꯔꯥꯞ ꯑꯣꯏꯔꯝꯅꯤ꯫ ꯑꯗꯨ ꯍꯌꯦꯡ ꯖꯁꯥꯝ ꯇꯧꯔꯛꯄ ꯀꯥꯟꯗ ꯀꯅꯥꯝꯇ ꯂꯦꯞꯄꯔꯣꯏꯕ ꯑꯩꯈꯣꯏ ꯗꯦꯁꯀꯤꯗꯃꯛꯇ꯫ ꯍꯧꯖꯤꯛ ꯏꯔꯥꯟꯒꯤꯗꯃꯛꯇ ꯂꯦꯞꯂꯤ ꯃꯌꯥꯝ ꯑꯃ꯫ ꯉꯁꯥꯏꯒꯤ ꯃꯥꯒꯤ ꯉꯁꯥꯏꯒꯤ ꯇꯥꯂꯨꯀꯥꯠꯇꯣ ꯐꯕꯅꯤꯅ, ꯇꯥꯂꯨꯀꯥꯠꯁꯦ ꯐꯕ ꯃꯊꯧ ꯇꯥꯏꯌꯦꯕ ꯑꯇꯩ ꯑꯇꯩ ꯀꯟꯇ꯭ꯔꯤꯒꯁꯨ꯫ ꯑꯗꯨꯒꯅꯤ ꯗꯦꯁ ꯆꯥꯎꯈꯠꯂꯤꯗꯣ꯫ ꯑꯩꯈꯣꯏꯒꯤꯅ ꯀꯔꯤꯅꯣ? ꯑꯩꯈꯣꯏꯒꯤꯅ ꯀꯗꯥꯏꯗꯅꯣ? ꯀꯣꯃꯦꯟ ꯇꯧꯕ ꯅꯈꯣꯏꯗꯅꯤ ꯍꯥꯏꯔꯤꯁꯦ, ꯅꯠꯇ ꯄꯥꯗꯕ ꯀꯣꯃꯦꯟ ꯇꯧꯕ ꯅꯈꯣꯏꯗꯅꯤ ꯍꯥꯏꯔꯤꯁꯦ꯫ ꯑꯩꯈꯣꯏꯒꯤꯅ ꯁꯟꯊꯤꯗꯒꯤ ꯆꯥꯛ ꯀꯝ ꯊꯣꯡꯒꯅꯤ, ꯏꯁꯤꯡ ꯐꯠꯇꯕꯗ ꯊꯛꯂꯒ ꯐꯂꯥꯅ ꯑꯅꯥꯕ ꯐꯩ, ꯑꯗꯨꯒꯨꯝꯕꯗꯨꯗ ꯂꯩꯔꯤꯕ꯫ ꯕ꯭ꯔꯣ, ꯑꯩꯒꯤ ꯀꯣꯃꯦꯟ ꯔꯤꯄ꯭ꯂꯥꯏ ꯇꯧꯔꯛꯑꯣ꯫ ꯕ꯭ꯔꯣ, ꯑꯩꯁꯨ ꯑꯔꯕꯇ ꯆꯠꯂꯒꯦ, ꯀꯔꯤ ꯗꯣꯀꯨꯃꯦꯟ ꯆꯪꯒꯅꯤ, ꯑꯗꯨꯒ ꯄꯩꯁꯥ ꯀꯌꯥ ꯆꯪꯒꯅꯤ? ꯑꯣ, ꯑꯥꯔꯇ ꯂꯥꯛꯄꯩꯗꯃꯛꯇ ꯑꯍꯥꯟꯕꯗ ꯄꯥꯁꯄꯣꯔꯠ ꯌꯥꯝ ꯖꯔꯨꯔꯤꯅꯤ, 1 ꯅꯝꯕꯔꯗ꯫ 2 ꯅꯝꯕꯔꯗ ꯀꯝꯄꯅꯤꯗ ꯂꯥꯛꯄꯩ ꯑꯣꯏꯔꯒꯅꯕꯨ ꯆꯍꯤ 35ꯒꯤ ꯃꯊꯧ ꯇꯥꯏ ꯃꯅꯨꯡꯗ꯫ ꯑꯗꯨꯒ ꯌꯨꯝꯒꯤ ꯍꯥꯎꯁ ꯗ꯭ꯔꯥꯏꯚꯔ ꯑꯃ ꯑꯃ ꯗ꯭ꯔꯥꯏꯚꯔꯒꯤ ꯑꯣꯏꯔꯒꯅꯕꯨ ꯆꯍꯤ ꯕꯦꯔꯥ ꯂꯩꯇꯦ꯫ ꯃꯤꯠꯅ ꯎꯕ ꯃꯊꯧ ꯇꯥꯏ, ꯃꯥꯗ꯭ꯔꯦ ꯄꯥꯡꯒꯜ ꯈꯖꯤꯛꯇꯪ ꯐꯕ ꯃꯊꯧ ꯇꯥꯏ ꯌꯨꯝꯒꯤ ꯗ꯭ꯔꯥꯏꯚꯔ ꯇꯨꯔꯤꯕꯔꯗ꯫ ꯑꯗꯨ ꯀꯝꯄꯅꯤꯗ ꯂꯥꯛꯄꯒꯤꯅꯕꯨ ꯆꯍꯤ 35ꯒꯤ ꯃꯅꯨꯡꯗ꯫ ꯄꯩꯁꯥꯅꯕꯨ ꯏꯁꯥꯅ ꯍꯣꯠꯅꯔꯒ ꯂꯥꯛꯑꯒꯅꯕꯨ ꯂꯨꯄꯥ 60,000, 70,000, 80,000꯫ ꯑꯗꯨꯒ ꯑꯦꯖꯦꯟ ꯐꯥꯔꯨꯕ ꯇꯥꯔꯒꯅꯕꯨ 1 ꯂꯥꯈ 10, 1 ꯂꯥꯈ 20 ꯑꯗꯨꯝ ꯂꯧꯈꯤꯅꯤ꯫ ꯋꯦꯜꯗꯔꯗꯨ ꯑꯣꯏꯔꯒꯅꯕꯨ ꯏꯁꯥꯅ ꯏꯟꯇꯔꯚ꯭ꯌꯨ ꯊꯥꯔꯒ ꯕꯣꯝꯕꯦꯗ ꯂꯩꯔꯒ, ꯕꯣꯝꯕꯦꯗ ꯑꯩꯈꯣꯏꯒꯤ ꯏꯌꯥꯝꯕꯁꯤꯡ ꯂꯩꯕꯅꯤ, ꯑꯗꯨꯒꯤꯗꯨꯗ ꯂꯩꯔꯒ ꯏꯟꯇꯔꯚ꯭ꯌꯨ ꯐꯝꯂꯒ ꯑꯗꯨꯒ ꯂꯥꯛꯄꯅ ꯐꯒꯅꯤ꯫ ꯗꯨꯕꯥꯏꯒꯤꯁꯨ ꯃꯗꯨꯒꯤ ꯚꯤꯖꯥꯒꯤꯁꯨ ꯑꯩꯉꯣꯟꯗ ꯂꯩ, ꯑꯩ ꯂꯥꯎꯊꯣꯔꯛꯀꯦ ꯍꯥꯏꯅ ꯂꯩꯔꯤꯕꯅꯤ, ꯂꯥꯎꯊꯣꯔꯛꯇ꯭ꯔꯤ꯫ ꯍꯣꯇꯦꯜꯒꯤꯁꯨ ꯚꯤꯖꯥ ꯈꯔ ꯑꯃ ꯊꯣꯛꯀꯗꯧꯔꯤ, ꯑꯗꯨꯒꯤꯁꯨ ꯑꯩ ꯂꯥꯎꯊꯣꯔꯛꯀꯅꯤ ꯇꯞꯅ ꯏꯪꯅ꯫ ꯌꯨꯇꯨꯕꯇꯁꯨ ꯂꯥꯎꯊꯣꯔꯛꯀꯅꯤ, ꯐꯦꯁꯕꯨꯛꯇꯁꯨ ꯂꯥꯎꯊꯣꯔꯛꯀꯅꯤ꯫ ꯌꯥꯔꯤꯃꯈꯩꯗꯤ ꯂꯥꯛꯍꯧꯕꯅ ꯀꯥꯟꯅꯩ, ꯄꯩꯁꯥ ꯇꯥꯜꯍꯧꯕꯅ ꯌꯥꯝ ꯀꯥꯟꯅꯔꯤꯕꯅꯤ, ꯈꯪꯉꯤꯕ꯭ꯔꯥꯅꯦ? ꯑꯩꯒꯤ ꯍꯤꯁꯥꯕꯇꯗꯤ꯫ ꯑꯗꯣ ꯅꯍꯩꯒꯤ ꯂꯥꯏꯐꯁꯤ ꯁ꯭ꯋꯥꯏꯁꯤꯗ ꯑꯗꯨꯝ ꯂꯣꯏꯁꯤꯜꯂꯒꯦ꯫ ꯏꯇꯥꯎ ꯃꯌꯥꯝ ꯋꯥꯔꯧꯕꯤꯕ ꯌꯥꯗꯦ, ꯄꯥꯎ ꯊꯣꯛꯂꯛꯑꯗꯤ ꯑꯅꯤ ꯁꯣꯏꯗꯅꯃꯛꯀꯤ ꯄꯤꯔꯛꯀꯅꯤ꯫ ꯌꯥꯔꯤꯃꯈꯩ ꯂꯥꯏꯐꯁꯤ ꯁꯤꯌꯔ ꯇꯧꯕꯤꯔꯝꯃꯨ, ꯑꯃꯁꯨꯡ ꯑꯅꯧꯕ ꯌꯥꯎꯔꯗꯤ ꯄ꯭ꯂꯤꯖ ꯁꯕꯁꯀ꯭ꯔꯥꯏꯕ ꯇꯧꯕꯤꯔꯝꯃꯨ꯫ ꯑꯩ ꯑꯃꯨꯛꯐꯥꯎ ꯍꯥꯏꯖꯗꯕꯅꯤ, ꯅꯍꯩ ꯍꯥꯏꯔꯦ꯫ ꯏꯇꯥꯎ ꯑꯃ ꯑꯅꯤ ꯑꯃꯅꯁꯨ ꯄꯥꯔꯁꯣꯅꯦꯜ ꯃꯦꯁꯦꯖ ꯇꯧꯔꯛꯂꯦ, "ꯏꯇꯥꯎ ꯅꯪ ꯀꯔꯤꯒꯤꯅꯣ ꯁꯕꯁꯀ꯭ꯔꯥꯏꯕ ꯇꯧꯁꯨ ꯍꯥꯏꯗꯦ, ꯑꯃ ꯇꯧꯁꯨ ꯍꯥꯏꯗꯦ, ꯀꯔꯤꯒꯤꯅꯣ?" ꯃꯥꯗꯨ ꯍꯥꯏꯖꯔꯝꯃꯕꯅꯤ, ꯅꯍꯩ ꯈꯪꯉꯤꯕ꯭ꯔꯥꯅꯦ? ꯌꯥꯔꯒꯗꯤ ꯑꯅꯧꯕ ꯃꯌꯥꯝ ꯑꯃ ꯌꯦꯡꯊꯣꯛꯑꯒ ꯆꯠꯂꯤ, ꯁꯕꯁꯀ꯭ꯔꯥꯏꯕ ꯇꯧꯁꯤꯟꯕꯤꯔꯝꯃꯨ꯫ ꯁꯕꯁꯀ꯭ꯔꯥꯏꯕꯇꯨꯅ ꯀꯩꯁꯨ ꯃꯥꯡꯒꯅꯤ ꯅꯠꯇꯦ꯫ ꯑꯗꯨꯒ ꯂꯥꯏꯛ ꯑꯃꯁꯨꯡ ꯁꯤꯌꯔ ꯇꯧꯕꯤꯔꯝꯃꯨ꯫ ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ ꯑꯃꯁꯨꯡ ꯒꯨꯗ ꯅꯥꯏꯠ ꯃꯌꯥꯝ ꯄꯨꯝꯅꯃꯛ꯫